ꯄꯨꯔꯒ ꯆꯠꯂꯗꯤ ꯐꯗꯧꯅꯤꯅꯦ ꯃꯥꯕꯨ꯫ ꯐꯣꯟꯁꯨ ꯄꯨꯗꯕꯤ ꯆꯠꯂꯤ ꯌꯦꯡꯉꯣ꯫ ꯀꯗꯥꯏ ꯆꯠꯂꯤꯃꯣꯅꯁꯨ ꯑꯝꯇ ꯈꯪꯗꯦ꯫ ꯊꯧꯕꯗꯁꯨ ꯍꯥꯏꯔꯝꯗꯦ, ꯑꯩꯈꯣꯏꯗꯁꯨ ꯑꯃꯠꯇ ꯍꯥꯏꯔꯝꯗꯦ꯫ ꯀꯌꯥꯗ ꯁꯥꯎꯅꯤꯡꯉꯕꯅꯤ ꯌꯦꯡꯉꯣ ꯃꯤ ꯁꯤ ꯑꯉꯥꯡꯁꯤꯅ ꯇꯧꯔꯤꯁꯦ꯫ ꯀꯩꯅꯣ ꯈꯪꯗꯦꯗ ꯑꯩꯈꯣꯏ ꯁꯥꯔꯁꯤꯅ ꯇꯧꯔꯤꯕ ꯃꯑꯣꯡ ꯃꯇꯧꯁꯦ꯫ ꯑꯩꯉꯣꯟꯗꯁꯨ ꯀꯩꯝꯇ ꯈꯪꯍꯜꯂꯝꯗꯦ ꯌꯦꯡꯉꯣ, ꯂꯣꯟꯅ ꯆꯠ ꯂꯩꯔꯝꯃꯦ꯫ ꯃꯦꯗꯥꯝꯒ ꯁꯥꯔꯒꯗꯁꯨ ꯑꯝꯇ ꯍꯥꯏꯔꯝꯗꯦ꯫ ꯑꯦ, ꯂꯥꯛꯑꯦ, ꯂꯥꯛꯑꯦ, ꯁꯥꯔ ꯂꯥꯛꯑꯦ꯫ ꯀꯩꯗꯧꯕ ꯌꯥꯎꯔꯒꯦ ꯄꯥꯕꯨꯡ, ꯏꯃꯥ? ꯀꯩꯗꯧꯕ ꯌꯥꯎꯅꯔꯒꯦ ꯊꯧꯕ? ꯎꯪꯉ ꯎꯪꯉ ꯂꯩꯅꯔꯝꯃꯤꯁꯤꯕꯣ? ꯏꯕꯨꯡꯉꯣ, ꯑꯗꯨꯒꯤ ꯊꯕꯛ ꯑꯗꯨ ꯅꯪꯉꯣꯟꯗ ꯑꯩꯅ ꯇꯧꯒꯅꯨ ꯍꯥꯏꯗꯅ 100ꯔꯛ ꯍꯥꯏꯔꯒ ꯅꯪꯅ ꯋꯥ ꯑꯃꯠꯇ ꯂꯧꯗ꯭ꯔꯤꯕꯁꯤ ꯀꯔꯤꯒꯤꯅꯣ? ꯆꯠꯅꯤꯡꯂꯕꯁꯨ ꯊꯣꯛꯅꯤꯡꯂꯕꯁꯨ ꯊꯧꯕꯒ ꯆꯠꯃꯤꯟꯅꯧ ꯍꯥꯏꯔꯒ ꯅꯪꯅ ꯅꯇꯣꯝꯇ ꯆꯠꯅꯤꯡꯕꯒꯤ ꯋꯥꯈꯜ ꯑꯃ ꯍꯦꯛ ꯍꯦꯛ ꯐꯥꯎꯔꯤꯕꯁꯤ ꯀꯔꯤꯒꯤꯅꯣ? ꯏꯕꯨꯡꯉꯣ, ꯅꯪꯕꯨ ꯒ꯭ꯌꯥꯟ ꯑꯣꯟꯊꯣꯛꯅ ꯇꯥꯈꯤꯗ꯭ꯔꯦꯗꯀꯣ ꯅꯪꯕꯨ꯫ ꯃꯃꯥꯡꯗ ꯊꯣꯛꯇꯅ ꯇꯧꯗꯅ ꯑꯩꯈꯣꯏꯕꯨ ꯌꯥꯝ ꯋꯥꯅꯈ꯭ꯔꯤꯕ ꯃꯌꯥꯝ ꯑꯗꯨꯕꯨ ꯅꯪꯕꯨ ꯀꯥꯎꯈ꯭ꯔꯕ꯭ꯔꯣ? ꯅꯪ ꯄꯥꯕꯨꯡꯅ ꯍꯥꯏꯕ ꯋꯥꯁꯤꯗ ꯅꯪ ꯂꯧꯔꯕꯗꯤ ꯐꯒꯗꯕꯅꯤ꯫ ꯅꯪ ꯆꯠꯀꯦ ꯍꯥꯏꯕꯁꯨ ꯊꯧꯕꯒ ꯆꯠꯃꯤꯟꯅꯕ ꯌꯥꯗꯕ꯭ꯔꯕ? ꯐꯣꯟꯗꯨꯅ ꯄꯨꯗꯕꯤ ꯆꯠꯂꯤꯗꯨꯅ ꯀꯔꯤꯒꯤ? ꯏꯃꯥ, ꯄꯥꯕꯨꯡ, ꯑꯩ ꯃꯇꯨꯡꯗ ꯑꯃꯨꯛ ꯍꯟꯅ ꯇꯧꯔꯔꯣꯏꯒꯦꯕ꯫ ꯅꯆꯥꯕꯨ ꯉꯥꯛꯄꯤꯔꯣꯕ꯫ ꯀꯩꯁꯨ ꯐꯠꯇ ꯅꯨꯡꯗ ꯊꯣꯛꯇꯕꯒꯤꯗꯤ ꯐꯔꯤ꯫ ꯀꯔꯤꯒꯨꯝꯕ ꯐꯠꯇ ꯅꯨꯡꯗ ꯊꯣꯛꯂꯝꯂꯕꯗꯤ ꯌꯦꯡꯉꯣ, ꯑꯩꯈꯣꯏ ꯋꯥꯅꯔꯣꯏꯗ꯭ꯔꯣ? ꯑꯩꯈꯣꯏꯅ ꯁꯣꯝꯗ ꯂꯩꯐꯝ ꯆꯥꯐꯝ ꯈꯪꯗ꯭ꯔꯦ꯫ ꯐꯔꯦ, ꯃꯇꯨꯡꯗꯗꯤ ꯇꯧꯒꯅꯨꯀꯣ꯫ ꯁꯣꯝꯗꯗꯤ ꯌꯦꯡꯉꯣ, ꯂꯩꯐꯝ ꯆꯥꯐꯝ ꯑꯝꯇ ꯈꯪꯅꯗ꯭ꯔꯦ꯫ ꯃꯇꯨꯡꯗ ꯇꯧꯅꯨꯀꯣ꯫ ꯐꯣꯟꯗꯨ ꯄꯨꯔꯒ ꯆꯠꯂꯕꯗꯤ ꯈꯔꯁꯨ ꯐꯒꯗꯕ꯫ ꯐꯣꯟꯁꯨ ꯄꯨꯔꯝꯗ꯭ꯔꯦ꯫ ꯆꯪꯉꯣ, ꯆꯪꯉꯣ, ꯌꯥꯔꯦ꯫ ꯍꯣꯏ ꯏꯃꯥ, ꯃꯇꯨꯡꯗ ꯇꯧꯔꯔꯣꯏꯒꯦ꯫ ꯑꯩ ꯆꯪꯒꯦ ꯏꯃꯥ꯫ ꯀꯩꯅꯣ ꯃꯤ ꯁꯥꯔ ꯑꯊꯣꯏꯕꯒꯤ ꯃꯑꯣꯡ ꯃꯇꯧꯗꯨꯗ ꯑꯩꯗꯤ ꯑꯃꯨꯛ ꯅꯨꯡꯉꯥꯏꯇꯗꯅ ꯑꯃꯨꯛ ꯌꯥꯔꯦꯅ ꯍꯥꯏꯗꯣꯛꯈ꯭ꯔꯦ꯫ ꯑꯩꯅ ꯍꯥꯏꯒꯗꯕ ꯋꯥꯁꯤꯡꯁꯨ ꯑꯝꯇ ꯇꯥꯗꯕꯤꯗ ꯍꯔꯥꯎꯔꯒ ꯆꯠꯈ꯭ꯔꯦ꯫ ꯑꯩꯅ ꯊꯥꯡꯖꯤꯜꯂꯤꯕ ꯈꯣꯡꯊꯥꯡꯁꯤꯕꯨ ꯆꯨꯝꯂꯤꯕ꯭ꯔꯥ ꯇꯧꯔꯤꯁꯤꯕꯨ? ꯄꯥꯈꯠꯄꯗ ꯂꯣꯏꯔꯦ꯫ ꯑꯩꯈꯣꯏ ꯄꯥꯕꯨꯡꯅꯒ ꯈꯪꯈ꯭ꯔꯗꯤ ꯑꯃꯨꯛ ꯌꯦꯡꯉꯣ꯫ ꯌꯥ! ꯋꯥꯈꯜ ꯀꯥ ꯊꯤ ꯅꯨꯡꯉꯥꯏ ꯉꯁꯤꯗꯤ꯫ ꯑꯩꯗꯤ ꯁꯨꯃꯥꯏꯅꯒ ꯂꯥꯡꯂꯦꯟꯅ ꯌꯥꯔꯛꯀꯅꯤ ꯍꯥꯏꯕꯁꯦ ꯈꯜꯂꯨꯗ꯭ꯔꯕꯅꯤ ꯃꯥꯏ ꯃꯑꯣꯡ ꯃꯇꯧꯗꯨꯗ꯫ ꯑꯗꯨꯒꯗꯤ ꯌꯥꯔꯛꯄ ꯋꯥꯅꯤꯗ꯫ ꯍꯔꯥꯎꯔꯤꯃꯦ ꯑꯩ꯫ ꯀꯩꯅꯣꯃꯦ, ꯑꯩꯈꯣꯏ ꯁꯥꯔꯁꯤꯕꯨ ꯉꯍꯥꯟꯗꯒꯤ ꯇꯧꯔꯝꯂꯤꯕ ꯃꯑꯣꯡ ꯃꯇꯧꯗꯨꯒ ꯉꯁꯤꯒꯤ ꯉꯁꯥꯏ ꯅꯨꯡꯊꯤꯟꯗꯒꯤ ꯃꯥꯡꯉꯨꯕꯗꯨꯅ ꯍꯧꯖꯤꯛ ꯍꯜꯂꯛꯑꯒ ꯑꯃꯨꯛ ꯍꯔꯥꯎ ꯍꯔꯥꯎꯒ ꯇꯧꯗꯨꯅ ꯂꯩꯈ꯭ꯔꯦꯃꯦ꯫ ꯀꯩꯅꯣꯃꯦ, ꯃꯥꯅ ꯍꯟꯗꯛ ꯃꯔꯛ ꯇꯧꯔꯛꯂꯤꯕ ꯃꯑꯣꯡ ꯑꯁꯤꯕꯨ? ꯒ꯭ꯌꯥꯟꯒ ꯇꯥꯗ꯭ꯔꯦꯗ ꯇꯧꯔꯤꯁꯦ꯫ ꯑꯩꯈꯣꯏ ꯁꯥꯔꯁꯤꯅ ꯍꯟꯗꯛ ꯍꯣꯡꯂꯛꯂꯤꯕ ꯃꯑꯣꯡ ꯃꯇꯧꯁꯦ꯫ ꯑꯃꯨꯛ ꯌꯦꯡꯉꯣ, ꯍꯔꯥꯎ ꯍꯔꯥꯎ ꯇꯧ ꯂꯩꯔꯤ ꯌꯦꯡꯉꯣ꯫ ꯁꯥꯔ, ꯑꯩꯗꯤ ꯋꯥꯀꯤꯡ ꯆꯠꯂꯨꯁꯦꯅ ꯁꯥꯔꯅ ꯍꯧꯗꯣꯔꯛꯄꯗꯨꯗ ꯉꯛꯎꯔꯕꯅꯦꯃꯤ꯫ ꯉꯍꯥꯟꯗꯒꯤ ꯑꯩꯅ ꯆꯠꯁꯦꯅ ꯍꯧꯗꯣꯛꯄꯗꯗꯤ ꯁꯨꯡꯌꯥ ꯌꯥꯗ꯭ꯔꯒ ꯉꯁꯤ ꯊꯥꯖꯗꯅ ꯋꯥꯀꯤꯡ ꯆꯠꯁꯦ ꯀꯥꯏꯅ ꯍꯥꯏꯔꯛꯄꯗꯨꯗꯕ ꯑꯩꯗꯤ ꯉꯛꯂꯨꯔꯕꯅꯦꯃꯤ꯫ ꯉꯍꯥꯟꯈꯩꯗꯤ ꯋꯥꯀꯤꯡ ꯆꯠꯄꯗꯣ ꯇꯜꯂꯕ, ꯏꯁꯥꯁꯦ ꯍꯩꯅꯤꯡꯗꯕ꯫ ꯑꯗꯨꯕꯨ ꯍꯧꯖꯤꯛꯇꯤ ꯏꯁꯥꯁꯦ ꯈꯤꯇꯪ, ꯀꯔꯤ ꯍꯥꯏꯅꯤ, ꯋꯥꯀꯤꯡ ꯈꯔ ꯆꯠꯂꯒ ꯍꯛꯆꯥꯡ ꯈꯔ ꯅꯨꯡꯉꯥꯏꯅ ꯆꯠꯁꯦꯅ ꯇꯧꯕꯅꯤꯗ꯫ ꯀꯔꯤꯅꯣꯃꯦ ꯑꯩꯈꯣꯏ ꯁꯥꯔꯁꯤꯕꯣ? ꯃꯣꯃꯣꯟ ꯃꯣꯃꯣꯟꯒ ꯅꯣꯛꯇꯅ ꯋꯥꯈꯜ ꯌꯥꯝ ꯊꯤꯅ ꯅꯨꯡꯉꯥꯏꯕꯒꯤ ꯃꯑꯣꯡꯅꯤꯅꯦ ꯃꯥꯅ ꯇꯧꯔꯤꯁꯦ꯫ ꯍꯟꯗꯛꯀꯤ ꯅꯣꯡ ꯅꯤꯅꯤꯒꯤ ꯃꯃꯥꯡꯗ ꯂꯩꯔꯝꯂꯤꯕ ꯃꯑꯣꯡ ꯃꯇꯧꯗꯨꯒ ꯁꯨꯡꯒꯠꯄꯒ ꯄꯥꯏꯊꯣꯛꯄꯒ ꯇꯧꯔ ꯂꯩꯔꯝꯃꯦ꯫ ꯍꯧꯖꯤꯛꯁꯤꯅ ꯍꯔꯥꯎ ꯍꯔꯥꯎꯒ ꯇꯧꯋꯦꯃꯤ꯫ ꯀꯣꯛꯀ ꯂꯣꯏꯅ ꯉꯥꯎꯔꯦꯃꯦ ꯑꯩꯈꯣꯏ ꯁꯥꯔꯁꯤꯅ ꯇꯧꯔꯤꯕ ꯃꯑꯣꯡ ꯃꯇꯧꯁꯦ꯫ ꯑꯩꯅ ꯋꯥꯀꯤꯡ ꯆꯠꯁꯦꯅ ꯍꯧꯕꯗꯅ ꯌꯥꯔꯛꯇꯦ, ꯁꯨꯡꯌꯥ ꯆꯠꯂꯣꯏꯁꯤ ꯀꯥꯏꯅ꯫ ꯑꯗꯨꯒ ꯉꯁꯤꯅ ꯏꯊꯥ ꯊꯥꯖꯗꯕꯤꯗ ꯋꯥꯀꯤꯡ ꯆꯠꯁꯦꯅ ꯍꯧꯗꯣꯔꯛꯏꯃꯦ ꯌꯦꯡꯉꯣ꯫ ꯑꯩ ꯋꯥꯈꯜꯁꯦ ꯂꯩꯇꯥꯐꯝ ꯁꯨꯡꯈꯪ ꯈꯪꯗꯦꯃꯦ ꯇꯧꯔꯤꯁꯦ꯫ ꯉꯔꯥꯡꯗꯤ ꯑꯩꯅ ꯌꯥꯔꯦꯅꯗꯤ ꯍꯥꯏꯗꯣꯛꯈ꯭ꯔꯦ꯫ ꯑꯩꯅ ꯍꯥꯏꯒꯦꯅ ꯈꯟꯕꯁꯤꯡꯗꯤ ꯃꯥꯅ ꯇꯥꯗꯕꯤ ꯆꯠꯈ꯭ꯔꯦ꯫ ꯑꯩꯈꯣꯏ ꯄꯥꯕꯨꯡꯒꯤ ꯃꯥꯡꯗꯒ ꯃꯥꯅ ꯂꯥꯛꯑꯒ ꯑꯩꯅ ꯌꯥꯔꯕꯅꯦꯅ, ꯑꯁ, ꯂꯣꯏꯅ ꯁꯣꯏꯅꯕ ꯇꯥꯔꯦꯃꯦ ꯇꯧꯔꯤꯁꯦ꯫ ꯑꯩꯒꯤ ꯋꯥꯈꯜꯁꯤꯕꯨ ꯀꯔꯤꯅꯣ ꯇꯧꯔꯤꯁꯤꯕꯨ? ꯑꯩꯈꯣꯏ ꯄꯥꯕꯨꯡꯅ ꯐꯥꯎ ꯊꯕꯛ ꯐꯥꯎ ꯆꯠꯄ ꯌꯥꯔꯣꯏ ꯇꯣꯛꯑꯣꯅ ꯍꯥꯏꯔ ꯂꯩꯔꯤꯅꯤ꯫ ꯁꯤꯗꯒ ꯑꯃꯨꯛ ꯈꯪꯈ꯭ꯔꯗꯤ, ꯑꯁ, ꯂꯣꯏ ꯂꯣꯏꯔꯅꯤ ꯇꯧꯔꯤꯁꯦ ꯑꯩꯕꯨ꯫ ꯑꯗꯣ ꯉꯁꯤ ꯑꯣꯐꯤꯁ ꯆꯠꯂꯨꯔꯒꯦ, ꯑꯗꯨꯒ ꯁꯥꯔꯗ ꯍꯥꯏꯔꯒꯦ꯫ ꯑꯩꯈꯣꯏ ꯄꯥꯕꯨꯡꯒꯤ ꯃꯥꯡꯗ ꯈꯪꯍꯜꯂꯛꯀꯅꯨ, ꯀꯩꯝꯇ ꯃꯔꯤ ꯂꯩꯅꯗꯕ ꯏꯆꯝ ꯆꯝꯕ ꯁꯥꯔꯒ ꯑꯗꯨꯝ ꯂꯩꯌꯣꯅ ꯍꯣꯔꯦꯟ ꯍꯥꯏꯔꯒꯦ꯫ ꯉꯁꯤꯗꯤ ꯊꯕꯛ ꯆꯠꯂꯨꯔꯒꯦ ꯑꯩꯁꯨ꯫ ꯑꯝꯇ ꯂꯣꯏꯁꯤꯜꯂꯨꯈꯤꯒꯦ꯫ ꯊꯧꯕ, ꯂꯥꯡꯂꯦꯟ ꯑꯥꯗ ꯒꯥꯔꯤ ꯉꯥꯏꯔꯦ, ꯁꯤ ꯃꯅꯥꯛꯇ ꯊꯧꯖꯤꯜꯂꯣ꯫ ꯃꯥꯁꯨ ꯌꯥꯎꯈ꯭ꯔꯁꯦ, ꯃꯥ ꯊꯕꯛ ꯆꯠꯄ ꯁꯣꯏꯗꯅ ꯑꯣꯏꯔꯝꯒꯅꯤ꯫ ꯐꯅꯤ ꯁꯥꯔ꯫ ꯑꯦ, ꯁꯥꯔ ꯑꯊꯣꯏꯕ ꯑꯣꯏꯅꯦ ꯁꯤꯗꯤ꯫ ꯑꯩ ꯒꯥꯔꯤ ꯉꯥꯏꯕꯁꯦ ꯎꯔ ꯃꯥꯜꯂꯦ, ꯁꯣꯝ ꯊꯧꯖꯤꯜꯂꯛꯑꯦ꯫ ꯑꯩꯅ ꯏꯕꯦꯝꯃꯗ ꯊꯕꯛ ꯆꯠꯇꯅꯕ ꯍꯥꯏꯔꯤꯕ ꯋꯥꯐꯝ ꯑꯁꯦ ꯃꯣꯏꯅꯗꯤ ꯑꯃꯠꯇ ꯈꯪꯗ꯭ꯔꯦ꯫ ꯏꯇꯥꯎ ꯑꯗꯨꯒꯤ ꯃꯆꯥꯅꯨꯄꯥꯅ ꯈꯜꯂꯤꯕ ꯋꯥꯈꯜ ꯑꯗꯣ ꯀꯩꯗꯧꯅꯨꯡꯗ ꯑꯣꯏꯊꯣꯛꯂꯣꯏ꯫ ꯊꯕꯛꯇꯨ ꯆꯠꯇ꯭ꯔꯕꯗꯤ, ꯃꯈꯣꯏ ꯊꯦꯡꯅꯗ꯭ꯔꯕꯗꯤ, ꯄꯨꯝꯅꯃꯛ ꯑꯩꯅ ꯈꯜꯂꯤꯕꯁꯦ ꯊꯨꯡꯒꯗꯧꯔꯤꯕꯅꯤ꯫ ꯀꯔꯤꯒꯨꯝꯕ ꯃꯈꯣꯏ ꯊꯕꯛ ꯆꯠꯇꯨꯅ ꯃꯈꯥ ꯇꯥꯅ ꯃꯈꯣꯏꯅ ꯈꯜꯂꯤꯕꯁꯤꯡ ꯑꯗꯨꯅ ꯑꯣꯏꯈ꯭ꯔꯕꯗꯤ, ꯄꯨꯝꯅꯃꯛ ꯃꯥꯡꯕ ꯇꯥꯔꯒꯅꯤ꯫ ꯑꯣ, ꯏꯆꯥ ꯇꯣꯝꯕꯗꯣ, ꯑꯩꯅ ꯈꯜꯂꯝꯂꯤꯕ ꯑꯁꯤꯒ ꯃꯥꯅ ꯇꯧꯊꯣꯔꯛꯂꯤꯕ ꯑꯁꯤꯒ ꯑꯩꯅ ꯏꯆꯥꯗ ꯏꯆꯥꯒꯨꯝ ꯃꯥꯕꯨ ꯈꯟꯗꯨꯅ ꯑꯁꯨꯛ ꯀꯨꯏꯕ ꯃꯇꯝ ꯑꯁꯦ ꯃꯥꯒꯤ ꯑꯋꯥ ꯑꯅꯥ ꯈꯨꯗꯤꯡꯃꯛ ꯑꯩꯅ ꯄꯨꯕꯤꯔꯛꯂꯒ, ꯍꯧꯖꯤꯛ ꯃꯥꯅ ꯃꯤ ꯑꯣꯏꯔꯕ ꯃꯇꯝ ꯑꯁꯤꯗ ꯑꯩꯈꯣꯏꯕꯨ ꯍꯨꯟꯗꯣꯛꯂꯝꯂꯤꯕ, ꯀꯥꯎꯊꯣꯛꯂꯝꯂꯤꯕ꯫ ꯐꯩ, ꯇꯧꯁꯅꯨ, ꯃꯥꯁꯨ ꯅꯣꯡꯃꯗꯤ ꯐꯪꯒꯅꯤ꯫ ꯊꯧꯕ, ꯑꯩ ꯀꯩꯅꯣꯝꯃ ꯀꯥꯎꯔꯝꯃꯦꯅꯦꯍꯦ꯫ ꯒꯥꯔꯤ ꯃꯅꯨꯡꯗ ꯐꯥꯏꯜ ꯑꯃ ꯌꯥꯎꯍꯧꯕꯅꯦ, ꯑꯩ ꯄꯨꯁꯜꯂꯛꯄ ꯀꯥꯎꯔꯦ꯫ ꯅꯪ ꯑꯝꯇ ꯂꯧꯕꯤꯔꯛꯑꯣ ꯆꯠꯂꯣ꯫ ꯐꯅꯤ ꯁꯥꯔ꯫ ꯑꯩꯅꯗꯤ ꯃꯉꯣꯟꯗ ꯍꯥꯏꯕ ꯏꯀꯥꯏꯗꯅ ꯇꯧꯔꯤ꯫ ꯐꯥꯏꯜꯁꯨ ꯀꯩꯝꯇꯁꯨ ꯌꯥꯎꯍꯧꯗꯕꯅꯦ ꯒꯥꯔꯤꯗ꯫ ꯃꯥ ꯆꯠꯂꯤꯉꯩꯁꯤꯗ ꯑꯩ ꯂꯥꯡꯂꯦꯟꯒꯤ ꯃꯅꯥꯛꯇ ꯑꯝꯇ ꯆꯠꯍꯧꯔꯨꯈꯤꯒꯦ꯫ ꯑꯦ, ꯀꯩꯗꯧꯔꯒꯦ ꯂꯥꯡꯂꯦꯟ, ꯈꯪꯉꯤꯔꯣ? ꯂꯥꯛꯑꯣ, ꯁꯤꯗ ꯀꯩꯅꯣꯝꯃ ꯆꯥꯔꯨꯁꯤ ꯂꯥꯛꯑꯣ꯫ ꯁꯥꯔ, ꯌꯥꯔꯅꯤ, ꯑꯩꯗꯤ ꯆꯥꯛ ꯃꯌꯥꯝ ꯆꯥꯁꯤꯜꯂꯛꯑꯦ, ꯄꯨꯛ ꯄꯤꯛ ꯊꯜꯂꯦꯕ꯫ ꯑꯗꯨ ꯑꯣꯏꯔꯒꯅ ꯆꯥꯕ ꯇꯨꯝꯅꯕ ꯀꯩꯅꯣꯝꯃ ꯊꯛꯑꯣꯗꯅ, ꯂꯥꯛꯑꯣ, ꯉꯥꯛꯇꯪ ꯐꯝꯃꯨꯁꯤ ꯂꯥꯛꯑꯣꯕ꯫ ꯌꯥꯔꯅꯤ ꯁꯥꯔ꯫ ꯂꯥꯛꯑꯣꯕ, ꯉꯥꯛꯇꯪ ꯀꯨꯏꯗꯕꯤꯗ ꯐꯝꯃꯨꯁꯦꯕ, ꯑꯗꯨꯒ ꯐꯠ ꯂꯥꯎ ꯆꯪꯉꯛꯁꯦꯕ꯫ ꯑꯦ, ꯀꯩꯅꯣꯅꯦ ꯁꯥꯔꯁꯤꯕꯣ, ꯑꯩꯉꯣꯟꯗ ꯐꯥꯏꯜ ꯂꯧꯔꯨꯆꯣꯅ ꯊꯥꯔꯒ ꯂꯩꯔꯝꯗ꯭ꯔꯦ, ꯀꯔꯣꯝ ꯆꯠꯈ꯭ꯔꯖꯥꯠꯅꯣ? ꯂꯩꯇꯦꯃꯦ, ꯀꯔꯣꯝ ꯆꯠꯈ꯭ꯔꯖꯥꯠꯅꯣ? ꯒꯥꯔꯤꯗ ꯐꯥꯏꯜ ꯌꯥꯎꯁꯨ ꯌꯥꯎꯗꯕꯗꯨꯕꯨ ꯂꯧꯔꯨ ꯆꯠꯂꯣꯅ ꯑꯩꯕꯨ ꯊꯥꯗꯅ ꯆꯦ ꯑꯃ ꯐꯥꯎ ꯌꯥꯎꯍꯧꯗꯦ ꯒꯥꯔꯤꯗ꯫ ꯀꯔꯣꯝ ꯆꯠꯈ꯭ꯔꯖꯥꯠꯅꯣ? ꯂꯥꯡꯂꯦꯟ, ꯅꯪ ꯅꯍꯥꯟꯗꯒꯤ ꯊꯕꯛ ꯂꯥꯛꯇ꯭ꯔꯕꯅꯤꯅ ꯈꯪꯉꯝꯂꯔꯣꯏ꯫ ꯑꯩꯁꯨ ꯑꯩꯈꯣꯏ ꯄꯥꯕꯨꯡꯒꯤ ꯍꯦꯛ ꯃꯊꯪꯗ ꯊꯕꯛ ꯍꯥꯞꯄꯦ꯫ ꯑꯗꯨꯅ ꯅꯪꯁꯨ ꯑꯩꯅ ꯅꯪꯅ ꯍꯧꯖꯤꯛ ꯍꯧꯖꯤꯛ ꯇꯧꯔꯤꯕ ꯊꯕꯛꯇꯨꯗꯒꯤ ꯈꯤꯇꯪ ꯆꯥꯎꯈꯠꯄ ꯑꯃ ꯑꯩꯅ ꯍꯥꯞꯄꯤꯔꯗꯧꯅꯦ ꯅꯪꯒꯤꯁꯨ꯫ ꯌꯥꯔꯅꯤꯗ ꯁꯥꯔ, ꯑꯩ ꯁꯨꯝ ꯂꯩꯔꯤꯁꯤꯗ ꯑꯗꯨꯝ ꯂꯩꯖꯒꯦ, ꯀꯩꯁꯨ ꯑꯩꯗꯤ ꯑꯍꯦꯟꯕ ꯀꯩꯝꯇ ꯄꯥꯝꯗꯦ꯫ ꯌꯥꯗꯦ, ꯌꯥꯗꯦ, ꯑꯩꯅ ꯍꯥꯞꯄꯤꯔꯗꯧꯅꯦ꯫ ꯉꯁꯤ ꯅꯣꯡ ꯅꯤꯅꯤꯁꯤꯗꯅꯦ, ꯅꯪꯅ ꯇꯧꯔꯤꯕ ꯊꯕꯛꯇꯨꯗꯒꯤ ꯈꯔ ꯆꯥꯎꯈꯠꯄ ꯑꯃ ꯑꯗꯨꯝ ꯍꯥꯞꯄꯤꯗꯣꯏꯅꯦ꯫ ꯀꯩꯗꯧꯔꯒꯦ ꯇꯨꯃꯤꯟ ꯂꯩꯔꯤꯗꯨꯕꯣ? ꯌꯥꯅꯤꯡꯗ꯭ꯔꯤꯔꯣ? ꯑꯗꯨꯒꯤ ꯅꯠꯇꯦꯗ ꯁꯥꯔ, ꯁꯥꯔ ꯈꯣꯏꯒꯤ ꯄꯥꯕꯨꯡ ꯈꯣꯏꯅ ꯑꯃꯨꯛ ꯋꯥꯈꯜ ꯆꯤꯡꯅꯈꯤꯗ꯭ꯔꯅ ꯈꯟꯕꯒꯤ ꯋꯥꯅꯤ꯫ ꯀꯗꯥꯏ ꯆꯠꯈ꯭ꯔꯖꯥꯠꯅꯣ ꯑꯩꯈꯣꯏ ꯁꯥꯔꯗꯨꯕꯣ? ꯀꯥ ꯈꯨꯗꯤꯡꯒꯤ ꯆꯪꯗꯅ ꯑꯩꯅ ꯊꯤꯔꯨꯔꯦ, ꯑꯝꯇ ꯂꯩꯍꯧꯗꯦ꯫ ꯒꯥꯔꯤ ꯃꯅꯨꯡꯗ ꯐꯥꯏꯜꯁꯨ ꯑꯝꯇ ꯌꯥꯎꯗꯕꯗꯨꯕꯨ ꯑꯩ ꯂꯧꯔꯨ ꯆꯠꯂꯣ ꯀꯥꯏꯅ ꯊꯥꯔꯒ ꯃꯥꯅ ꯀꯗꯥꯏ ꯆꯠꯈ꯭ꯔꯤꯅꯣꯕ? ꯁꯣꯝꯗ ꯁꯥꯔꯒ ꯃꯦꯗꯥꯝꯒꯅꯗꯤ ꯃꯥꯕꯨ ꯁꯦꯟꯅꯅꯕꯅ ꯑꯩ ꯊꯝꯂꯤꯕꯅꯤ꯫ ꯑꯗꯨꯒ ꯃꯥꯅ ꯑꯩ ꯎꯗꯕꯤꯗ ꯂꯩꯊꯣꯛ ꯂꯩꯊꯣꯛꯇꯅ ꯆꯠꯇꯧꯒꯤ ꯃꯥꯡꯗꯧꯒꯤ ꯑꯃ ꯍꯦꯛ ꯍꯦꯛ ꯇꯧꯔꯤꯅꯤ꯫ ꯐꯠꯇ ꯅꯨꯡꯗ ꯊꯣꯛꯂꯕꯗꯤ ꯑꯩꯕꯨ ꯃꯣꯏꯅ ꯆꯥꯈꯤꯗꯧꯔꯤꯕꯅꯤ ꯇꯧꯔꯤꯁꯦ꯫ ꯀꯩꯗꯧꯔꯒꯦ ꯊꯧꯕ? ꯃꯨꯔꯨꯝ ꯃꯨꯔꯨꯝ ꯁꯣꯟꯗꯅ ꯑꯃꯨꯛ ꯂꯩꯗꯅ ꯃꯪꯉꯒ? ꯑꯩꯗꯤ ꯁꯥꯔ ꯊꯤꯕ ꯍꯣꯠꯅꯕꯗ ꯂꯣꯏꯔꯦ, ꯀꯣꯏꯌꯧ ꯌꯧꯔꯨꯔꯦ꯫ ꯁꯥꯔꯕꯨ ꯀꯗꯥꯏ ꯆꯠꯄꯤꯔꯨꯔꯤꯅꯣ? ꯒꯥꯔꯤꯗ ꯐꯥꯏꯜ ꯑꯝꯇ ꯌꯥꯎꯍꯧꯗꯦꯗ꯫ ꯑꯩꯅꯗꯤ ꯅꯪ ꯑꯃꯨꯛ ꯊꯤꯔꯨꯔꯤ꯫ ꯐꯥꯏꯜꯗꯣ ꯁꯤꯗ ꯂꯩꯔꯝꯃꯦ꯫ ꯑꯩꯅ ꯄꯨꯁꯜꯂꯛꯇ꯭ꯔꯕ ꯑꯣꯏ ꯅꯤꯡꯗꯅ ꯅꯪꯉꯣꯟꯗ ꯂꯧꯔꯨ ꯆꯠꯂꯣꯅ ꯍꯥꯏꯔꯨꯕꯅꯦ, ꯑꯗꯨꯒ ꯂꯩꯔꯝꯕꯗꯒꯤ ꯅꯪ ꯑꯃꯨꯛ ꯊꯤꯔꯨꯔꯤ꯫ ꯑꯩ ꯅꯪ ꯀꯣꯏꯊꯤ ꯊꯤꯔꯨꯔꯤꯅꯦꯃꯤ꯫ ꯉꯁꯤꯒꯤ ꯄꯩꯁꯥꯕꯨ ꯀꯌꯥꯝ ꯁꯤꯠꯂꯕꯅꯣꯅꯦ? ꯑꯝꯇ ꯌꯦꯡꯕꯨ ꯌꯦꯡꯒꯦ꯫ ꯄꯣꯠꯅ ꯄꯣꯠ ꯁꯤꯠꯇꯕꯅꯦ, ꯌꯨꯝꯗ ꯑꯣꯏꯅ ꯆꯪꯈ꯭ꯔꯒꯦ꯫ ꯀꯩꯗꯧꯔꯨꯅꯤ ꯁꯤꯗ ꯁꯨꯝ ꯂꯩꯗꯅ? ꯌꯨꯝꯗ ꯑꯣꯏꯅ ꯄꯣꯊꯥꯔꯨꯔꯒꯦ꯫ ꯑꯩ ꯌꯨꯝ ꯆꯪꯅꯕ ꯊꯣꯡꯁꯦ ꯂꯣꯟꯁꯤꯜꯂꯝꯂꯒꯦ꯫ ꯀꯩꯗꯧꯔꯒꯦ ꯅꯪꯅ ꯃꯪꯗꯅ ꯑꯃꯨꯛ ꯂꯩꯔꯤꯗꯨꯅ? ꯀꯩꯁꯨ ꯇꯧꯗꯦ ꯊꯥꯗꯣꯏ꯫ ꯀꯩꯁꯨ ꯇꯧꯗꯦꯗꯤ ꯍꯥꯏ, ꯑꯗꯨꯒ ꯀꯔꯤꯒꯤꯅꯣ ꯅꯪꯅ ꯃꯥꯏꯊꯣꯡꯗ ꯇꯥꯔꯤꯕ ꯃꯃꯤꯗꯨ ꯌꯥꯗꯦꯀꯣ? ꯀꯩꯗꯧꯕ ꯌꯥꯎꯔꯒꯦ ꯍꯥꯏꯌꯣꯕ꯫ ꯍꯟꯕꯁꯨ ꯂꯥꯡꯂꯦꯟꯁꯦ, ꯍꯟꯃꯤꯟꯅꯈ꯭ꯔꯒꯦ꯫ ꯄꯨꯡꯕꯨ ꯀꯌꯥ ꯇꯥꯔꯕꯅꯣ ꯑꯝꯇ ꯌꯦꯡꯕꯨ ꯌꯦꯡꯒꯦꯅꯦ꯫ ꯄꯨꯡꯁꯨ ꯇꯥꯔꯦꯅꯦ꯫ ꯃꯥ ꯊꯣꯛꯂꯛꯄ ꯉꯥꯏꯔꯒꯅꯦ ꯄꯨꯟꯅ ꯆꯠꯃꯤꯟꯅꯈ꯭ꯔꯒꯦ꯫ ꯑꯊꯣꯏꯕꯅ ꯌꯥꯝꯅ ꯍꯔꯥꯎꯅ ꯃꯣꯃꯣꯟ ꯃꯣꯃꯣꯟ ꯅꯣꯛꯇꯨꯅ ꯂꯩꯕ ꯑꯗꯨ ꯊꯧꯕꯅ ꯂꯩꯊꯣꯔꯛꯄꯗ ꯎꯔꯝꯃꯤ꯫ ꯊꯧꯕꯁꯨ ꯅꯣꯛꯂꯝꯃꯤ꯫ ꯂꯥꯡꯂꯦꯟꯁꯨ ꯃꯍꯥꯛꯀꯤ ꯃꯄꯥ ꯌꯧꯔꯗꯨꯅ ꯊꯣꯡꯒꯥꯜ ꯇꯝꯅ ꯌꯥꯝꯅ ꯍꯔꯥꯎꯅ ꯂꯥꯛꯂꯝꯃꯤ꯫ ꯀꯔꯤꯅꯣ ꯏꯕꯦꯝꯃꯗꯨꯕꯣ ꯌꯨꯝꯗ ꯂꯩꯔꯝꯗ꯭ꯔꯤꯕꯁꯤꯕꯣ? ꯃꯥꯕꯨ ꯀꯗꯥꯏꯗ ꯆꯠꯂꯤꯕꯅꯣ? ꯑꯩꯅ ꯊꯕꯛ ꯆꯠꯄ ꯇꯣꯛꯂꯣꯅ ꯍꯥꯏꯕꯗꯨꯕꯨ ꯆꯠꯂꯤꯕ꯭ꯔꯥ? ꯅꯠꯇ꯭ꯔꯒ ꯃꯥꯒꯤ ꯇꯣꯉꯥꯟꯕ ꯊꯕꯛ ꯆꯠꯂꯤꯕ꯭ꯔꯥ? ꯒ꯭ꯌꯥꯟ ꯇꯥꯗ꯭ꯔꯦ, ꯑꯩꯉꯣꯟꯗꯁꯨ ꯀꯔꯤꯝꯇ ꯈꯪꯍꯜꯂꯝꯗ꯭ꯔꯕꯅꯤꯅ꯫ ꯀꯔꯤꯒꯨꯝꯕ ꯊꯕꯛ ꯑꯗꯨꯅ ꯑꯃꯨꯛ ꯆꯠꯇꯨꯅ ꯂꯩꯔꯝꯂꯕꯗꯤ ꯑꯩꯅ ꯈꯜꯂꯤꯕꯁꯤꯡ ꯑꯁꯦ ꯂꯣꯏꯅ ꯇꯥꯏꯑꯣꯟꯅꯕ ꯇꯥꯔꯦ꯫ ꯇꯣꯉꯥꯟꯕ ꯃꯥꯒꯤ ꯄꯣꯠ ꯆꯩ ꯂꯩꯕ ꯆꯠꯄ ꯑꯣꯏꯔꯝꯂꯕꯗꯤ ꯐꯈ꯭ꯔꯅꯤꯗ꯫ ꯑꯦ, ꯏꯆꯥꯗꯤ ꯍꯟꯕꯨ ꯍꯜꯂꯛꯑꯦꯅꯦ꯫ ꯏꯕꯦꯝꯃ, ꯅꯪꯕꯨ ꯀꯗꯥꯏ ꯆꯠꯂꯨꯔꯤꯕꯅꯣ? ꯀꯩꯅꯣꯃꯤ ꯄꯥꯕꯨꯡꯁꯤꯕꯨ ꯗꯨꯀꯥꯟꯗ ꯊꯣꯛꯈꯤꯕꯅꯤ, ꯉꯟꯅ ꯆꯪꯉꯝꯃꯤꯁꯤꯅ ꯀꯃꯥꯏꯅ ꯇꯧꯔꯤꯅꯣ? ꯑꯩꯅ ꯆꯠꯂꯤꯁꯦ ꯑꯃꯨꯛ ꯈꯪꯈ꯭ꯔꯗꯤ ꯐꯔꯛ ꯇꯥꯕ ꯇꯥꯔꯦ ꯇꯧꯔꯤꯁꯦ, ꯂꯣꯏ ꯉꯥꯡꯉꯛꯑꯅꯤ꯫ ꯑꯗꯨꯅ ꯑꯩ ꯀꯩꯅꯣ ꯈꯔ ꯍꯥꯏꯖꯤꯟꯗ꯭ꯔꯗꯤ ꯌꯥꯔꯔꯣꯏ ꯄꯥꯕꯨꯡꯗ꯫ ꯀꯗꯥꯏ ꯆꯠꯂꯨꯔꯤꯕꯅꯣ ꯅꯪꯕꯨ? ꯄꯥꯕꯨꯡ, ꯄꯥꯕꯨꯡꯒ ꯌꯥꯝ ꯂꯨꯅ ꯇꯤꯟꯅꯩ ꯍꯥꯏꯕ ꯑꯩꯈꯣꯏ ꯁꯥꯔꯗꯣ, ꯑꯗꯨꯅ ꯉꯁꯥꯏ ꯐꯣꯟ ꯇꯧꯔꯛꯑꯦ꯫ ꯊꯕꯛ ꯌꯥꯝ ꯆꯤꯜꯂꯦ, ꯑꯩ ꯉꯥꯛꯇ ꯂꯥꯛꯇꯕ ꯌꯥꯗꯦꯅ ꯐꯅ ꯍꯥꯏꯖꯔꯛꯄꯗꯨꯗ ꯑꯩ ꯅꯨꯡꯉꯥꯏꯇꯗꯅ ꯆꯠꯂꯨꯕꯅꯦ ꯄꯥꯕꯨꯡ꯫ ꯆꯠꯂꯨꯔꯅꯨ ꯇꯣꯛꯂꯣꯅ ꯏꯄꯥꯅ ꯍꯥꯏꯔꯤꯕꯗꯨꯕꯨ ꯅꯪꯅ ꯑꯃꯨꯛ ꯆꯠꯂꯨꯔꯤꯕ? ꯄꯥꯕꯨꯡꯒꯁꯨ ꯌꯥꯝ ꯂꯨꯅ ꯇꯤꯟꯅꯩ ꯍꯥꯏꯕꯗꯨꯗ ꯑꯩꯉꯣꯟꯗ ꯑꯗꯨꯝ ꯐꯣꯟ ꯇꯧꯔꯒ ꯍꯥꯏꯖꯕꯗꯨꯗ ꯅꯨꯡꯉꯥꯏꯇꯗꯅ ꯆꯠꯂꯨꯕꯅꯦ ꯄꯥꯕꯨꯡ꯫ ꯐꯔꯦ ꯐꯔꯦ, ꯑꯗꯨꯕꯨꯅꯦ, ꯑꯩꯒꯤ ꯏꯇꯥꯎ ꯑꯗꯨꯒꯤ ꯃꯆꯥꯅꯨꯄꯥꯗꯨꯅ ꯈꯜꯂꯤꯕ ꯋꯥꯈꯜ ꯑꯗꯨꯗꯤ ꯀꯩꯗꯧꯅꯨꯡꯗ ꯑꯣꯏꯊꯣꯛꯂꯣꯏꯀꯣ꯫ ꯃꯗꯨ ꯏꯆꯥꯅ ꯒ꯭ꯌꯥꯟ ꯇꯥꯎ, ꯏꯄꯥꯅ ꯍꯥꯏꯔꯤꯕ ꯈꯔꯁꯤꯅ ꯏꯆꯥꯅ ꯍꯦꯟꯅ ꯈꯪꯐꯝ ꯊꯣꯛꯏꯀꯣ꯫ ꯂꯥꯛꯑꯣ, ꯂꯥꯛꯑꯣ, ꯆꯪꯉꯣ꯫ ꯑꯩꯈꯣꯏ ꯄꯥꯕꯨꯡꯗ ꯑꯩꯅ ꯅꯣꯡꯃꯇ ꯆꯤꯟ ꯊꯤꯕ ꯑꯣꯏꯗꯕ ꯉꯥꯡꯗꯕꯅꯤ, ꯑꯗꯨꯕꯨ ꯉꯁꯤꯗꯤ ꯑꯣꯏꯗꯕ ꯈꯔ ꯉꯥꯡꯈ꯭ꯔꯦ꯫ ꯅꯆꯥꯕꯨ ꯉꯥꯛꯄꯤꯌꯨ ꯄꯥꯕꯨꯡ꯫ ꯑꯩꯁꯨ ꯍꯥꯏꯔꯣꯏꯗꯕ ꯀꯌꯥ ꯑꯃ ꯍꯥꯏꯖꯤꯟꯈ꯭ꯔꯦ꯫ ꯑꯩꯃꯥ, ꯑꯩ ꯑꯃꯨꯛꯁꯨ ꯀꯥꯎꯔꯦ꯫ ꯑꯩꯈꯣꯏ ꯄꯥꯕꯨꯡꯒꯤ ꯃꯥꯡꯗ ꯈꯪꯍꯜꯂꯛꯀꯅꯨꯅ ꯁꯥꯔꯗ ꯍꯥꯏꯒꯦꯅ ꯈꯜꯂꯒ ꯉꯁꯤꯁꯨ ꯑꯃꯨꯛ ꯉꯁꯥꯏ ꯍꯥꯏꯍꯧꯗ꯭ꯔꯦ ꯇꯧꯔꯤꯁꯦ꯫ ꯑꯁ, ꯑꯃꯨꯛ ꯑꯩꯈꯣꯏ ꯄꯥꯕꯨꯡꯒꯤ ꯃꯥꯡꯗꯒ ꯃꯥꯅ ꯑꯃꯨꯛ ꯑꯩꯅ ꯌꯥꯔꯦ ꯀꯥꯏꯅ, ꯑꯁ, ꯃꯥꯒꯤ ꯍꯧꯅꯕꯤꯗ ꯇꯧꯔꯗꯤ ꯑꯃꯨꯛ ꯃꯥꯡꯕ ꯇꯥꯔꯦ ꯇꯧꯔꯤꯁꯦ꯫ ꯑꯩꯗꯤ ꯁꯥꯔꯒꯤ ꯐꯣꯟ ꯅꯝꯕꯔꯁꯨ ꯑꯝꯇ ꯂꯧꯍꯧꯗꯦ, ꯃꯥꯅꯁꯨ ꯑꯩꯒꯤ ꯅꯝꯕꯔ ꯈꯪꯉꯝꯃꯣꯏ꯫ ꯍꯌꯦꯡ ꯑꯣꯏꯅ ꯍꯥꯏꯕ ꯍꯥꯏꯗꯨꯅꯤ꯫ ꯂꯥ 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 ꯂꯥ꯫ ꯑꯩ ꯋꯥꯈꯜ ꯅꯨꯡꯉꯥꯏꯔꯦ, ꯑꯩꯅ ꯅꯤꯡꯕ ꯊꯨꯡꯉꯦ꯫ ꯑꯁ, ꯑꯩꯅ ꯋꯥꯔꯝꯕꯗꯣ ꯆꯥꯛꯀ ꯆꯥꯅꯤꯡꯕ ꯐꯥꯎꯗꯕꯅꯦꯃꯤ꯫ ꯋꯥꯗꯣ ꯑꯝꯇꯐꯥꯎ ꯊꯦꯡꯅꯗ꯭ꯔꯤꯕꯅꯦ꯫ ꯑꯁ, ꯑꯗꯨ ꯋꯥꯈꯜ ꯊꯤ ꯅꯨꯡꯉꯥꯏꯔꯦ꯫ ꯑꯦ, ꯀꯩꯅꯣ ꯑꯩꯈꯣꯏ ꯁꯥꯔꯁꯤꯅ ꯇꯧꯔꯤꯁꯤꯅ? ꯉꯁꯤꯅ ꯑꯃꯨꯛ ꯖꯒꯣꯏ ꯁꯥ ꯂꯩꯔꯝꯃꯦꯃꯤ꯫ ꯀꯔꯤꯅꯣ ꯃꯥꯅ ꯈꯜꯂꯤꯁꯤꯕꯨ? ꯄꯨꯔꯥ ꯉꯥꯎꯔꯦꯅꯦ ꯑꯩꯈꯣꯏ ꯁꯥꯔꯁꯦ꯫ ꯑꯁꯤꯕꯨ ꯑꯩꯕꯨ ꯃꯦꯗꯥꯝꯗ ꯍꯥꯏꯍꯧꯕꯅ ꯆꯨꯝꯒꯗꯧꯔꯤꯕ꯭ꯔꯥ? ꯃꯥꯏꯕ꯭ꯔꯥ ꯀꯔꯤꯅꯣ ꯑꯍꯩꯕ ꯑꯝꯗ ꯇꯥꯟꯅꯍꯧꯗ꯭ꯔꯕꯗꯤ ꯃꯆꯥꯅꯨꯄꯥ ꯇꯣꯝꯄꯣꯛ ꯑꯁꯤ ꯃꯥꯡꯕ ꯇꯥꯔꯦꯅꯦ ꯇꯧꯔꯤꯁꯦ꯫ ꯃꯦꯗꯥꯝ ꯈꯣꯏꯅꯗꯤ ꯎꯗ꯭ꯔꯕꯅꯤꯅ ꯈꯪꯗ꯭ꯔꯦ꯫ ꯑꯩꯗꯤ ꯑꯗꯨꯝ ꯂꯩꯃꯤꯟꯅꯔꯕꯅꯤꯅ ꯃꯥꯅ ꯇꯧꯔꯤꯕ ꯃꯑꯣꯡ ꯃꯇꯧꯁꯤ, ꯑꯁ, ꯑꯩ ꯄꯥꯈꯠꯂꯦꯗ꯫ ꯃꯦꯗꯥꯝꯗ ꯍꯥꯏꯕꯅ ꯐꯒꯗꯧꯔꯤꯕ꯭ꯔꯥ ꯈꯪꯗꯦ꯫ ꯑꯦ, ꯈꯪꯉꯦꯍꯦ ꯊꯧꯕ꯫ ꯀꯩꯅꯣ ꯅꯪꯅ ꯂꯣꯛꯀ ꯑꯃꯨꯛ ꯈꯨꯖꯤꯜꯂꯛꯏꯗꯨꯅ? ꯁꯥꯔꯁꯦ ꯉꯁꯤꯗꯤ ꯋꯥꯈꯜ ꯅꯨꯡꯉꯥꯏꯕ ꯃꯥꯜꯂꯤꯗ꯫ ꯀꯩꯁꯨ ꯇꯧꯗꯦꯕ ꯊꯧꯕ, ꯁꯨꯝ ꯈꯨꯗꯥꯡꯁꯦ ꯁꯤꯗꯩꯅ ꯑꯦꯛꯁꯔꯁꯥꯏꯁ ꯇꯧꯔꯝꯕꯅꯤ꯫ ꯑꯦ, ꯁꯥꯔꯒꯤ ꯑꯦꯛꯁꯔꯁꯥꯏꯁ ꯈꯨꯇꯧꯗꯨꯗꯤ ꯄꯣꯁ ꯊꯤꯅ ꯇꯥꯏꯌꯦ꯫ ꯂꯥ, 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 ꯑꯩꯒꯤ ꯅꯤꯡꯕ ꯊꯨꯡꯉꯦ, ꯂꯥ, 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 ꯀꯥꯏꯅ ꯁꯨꯃꯥꯏꯅ ꯇꯧꯕꯗꯣ ꯁꯥꯔ, ꯑꯁ, ꯃꯑꯣꯡ ꯇꯥꯏ꯫ ꯑꯦ, ꯑꯩꯕꯨ ꯑꯗꯨꯃꯥꯏꯅꯃꯛ ꯇꯧꯕ꯭ꯔꯅꯦ ꯊꯧꯕ? ꯑꯩꯅ ꯎꯖꯍꯧꯕꯗꯣ ꯁꯥꯔꯗ ꯁꯨꯝ ꯎꯠꯄꯒꯤ ꯋꯥꯅꯤꯗ꯫ ꯑꯁ, ꯂꯣꯏꯔꯦ ꯅꯪꯁꯨꯕ꯫ ꯑꯗꯨꯕꯨ ꯍꯧꯖꯤꯛꯀꯤ ꯑꯦꯛꯁꯔꯁꯥꯏꯁ ꯈꯨꯇꯧꯗꯣ ꯅꯪ ꯈꯨꯗꯥꯡꯗꯣ ꯅꯨꯡꯉꯥꯏꯇ꯭ꯔꯅꯦ? ꯅꯨꯡꯉꯥꯏꯌꯦ ꯁꯥꯔ, ꯈꯨꯗꯥꯡꯒꯁꯦꯕ ꯈꯪꯌꯥꯡ ꯍꯦꯛ ꯌꯥꯡꯉꯤ꯫ ꯑꯊꯣꯏꯕꯗꯤ ꯑꯌꯥꯝꯕ ꯃꯇꯝꯗ ꯂꯥꯡꯂꯦꯟꯒꯤ ꯃꯅꯥꯛꯇ ꯊꯕꯛ ꯂꯩꯇ꯭ꯔꯕꯁꯨ ꯂꯥꯛꯇꯨꯅ ꯋꯥꯔꯤ ꯋꯥꯇꯥꯏ ꯁꯥꯟꯅꯗꯨꯅ ꯍꯔꯥꯎꯅ ꯑꯗꯨꯝ ꯂꯩꯔꯝꯃꯤ꯫ ꯍꯟꯗꯛꯀꯤ ꯑꯩꯅ ꯊꯕꯛ ꯑꯁꯦ ꯈꯔ ꯌꯦꯡꯁꯤꯟꯗꯕ ꯑꯁꯤꯗ ꯃꯈꯣꯏ ꯊꯧꯁꯥꯗꯕ ꯈꯔ ꯌꯥꯎꯔꯦ ꯍꯥꯏꯕꯁꯦ ꯑꯩ ꯇꯥꯔꯦ꯫ ꯑꯗꯨꯅ ꯑꯩ ꯍꯧꯖꯤꯛ ꯆꯠꯇꯨꯅ ꯃꯈꯣꯏꯕꯨ ꯑꯃꯃꯝꯇ ꯂꯣꯟꯅ ꯌꯦꯡꯁꯤꯜꯂꯨꯒꯅꯤ꯫ ꯃꯈꯣꯏꯅ ꯆꯦꯛꯁꯤꯜꯂꯛꯇꯕ ꯑꯁꯤꯅ ꯑꯩꯉꯣꯟꯗ ꯃꯥꯏ ꯊꯤꯒꯗꯧꯔꯤꯕꯅꯤ꯫ ꯑꯗꯨꯅ ꯑꯩ ꯍꯧꯖꯤꯛ ꯆꯠꯇꯨꯅ ꯀꯅꯥ ꯀꯅꯥꯅꯣ ꯊꯕꯛ ꯇꯧꯕꯗ ꯃꯇꯝ ꯂꯦꯜꯂꯒ ꯇꯧꯏ ꯍꯥꯏꯕ ꯈꯔ ꯑꯩꯒꯤ ꯄꯤꯑꯣꯅ ꯍꯥꯏꯕ ꯇꯥꯔꯦ꯫ ꯑꯗꯨꯅ ꯆꯠꯇꯨꯅ ꯑꯩ ꯑꯃꯨꯛꯇ ꯌꯦꯡꯂꯨꯈꯤꯒꯦ꯫ ꯑꯊꯣꯏꯕꯒ ꯂꯥꯡꯂꯦꯟꯒꯗꯤ ꯌꯥꯝꯅ ꯍꯔꯥꯎꯅ ꯅꯣꯛꯈꯤꯅ ꯋꯥꯔꯤ ꯁꯥꯗꯨꯅ ꯂꯩꯔꯝꯃꯤ꯫ ꯑꯊꯣꯏꯕꯒꯤ ꯃꯄꯥꯁꯨ ꯀꯥ ꯈꯨꯗꯤꯡꯒꯤ ꯆꯪ ꯆꯪꯗꯨꯅ ꯂꯣꯟꯅ ꯌꯦꯡꯂꯝꯃꯤ꯫ ꯃꯈꯣꯏ ꯑꯍꯨꯝ ꯈꯛꯇꯅꯤꯅꯦ ꯐꯖꯅ ꯊꯕꯛ ꯇꯧꯗꯗꯅ ꯋꯥꯔꯤ ꯁꯥꯟꯅꯗꯨꯅ ꯑꯗꯨꯝ ꯂꯩꯔꯤꯕꯁꯦ꯫ ꯐꯩ, ꯑꯩꯅ ꯀꯧꯔꯒ ꯃꯈꯣꯏꯕꯨ ꯍꯥꯏꯒꯅꯤ꯫ ꯃꯇꯨꯡ ꯇꯥꯔꯛꯄꯗ ꯇꯧꯔꯕꯗꯤ ꯃꯈꯣꯏ ꯊꯕꯛꯇꯒꯤ ꯇꯣꯛꯍꯟꯒꯅꯤ꯫ ꯌꯦꯡꯒꯗꯕ ꯈꯔꯁꯨ ꯋꯥꯠꯂꯤ꯫ ꯑꯩ ꯆꯠꯇꯨꯅ ꯑꯝꯇ ꯌꯦꯡꯂꯨꯈꯤꯒꯦ꯫ ꯀꯔꯤꯅꯣ ꯑꯩꯅ ꯎꯔꯤꯕꯁꯤꯕꯨ? ꯀꯔꯤꯅꯣ ꯃꯥꯅ ꯃꯍꯥꯛꯀꯤ ꯀꯥꯗ ꯂꯩꯇꯕꯤꯗ ꯃꯐꯝ ꯑꯁꯤꯗ ꯂꯩꯔꯝꯂꯤꯕ ꯑꯁꯤꯅ? ꯑꯩꯅ ꯃꯃꯥꯡꯗꯒꯤ ꯆꯤꯡꯅꯔꯛꯂꯤꯕ ꯑꯁꯤꯕꯨ ꯆꯨꯝꯒꯗꯧꯔꯤꯕ꯭ꯔꯥ? ꯃꯆꯦꯗꯨꯁꯨ ꯑꯩꯅ ꯄꯥꯝꯗꯕ ꯊꯕꯛ ꯇꯧꯔꯦ꯫ ꯃꯥꯗꯤ ꯇꯧꯔꯣꯏ ꯍꯥꯏꯔꯒ ꯃꯍꯥꯛꯅ ꯋꯥꯈꯜ ꯀꯔꯤꯃꯠꯇ ꯈꯟꯊꯗꯕꯤꯗ ꯃꯍꯥꯛꯅ ꯈꯜꯂꯤꯕꯁꯤ ꯀꯔꯤꯅꯣ? ꯐꯩ, ꯍꯧꯖꯤꯛꯇꯤ ꯃꯌꯥꯝ ꯃꯃꯥꯡ ꯑꯁꯤꯗ ꯍꯥꯏꯕ ꯅꯨꯡꯉꯥꯏꯇ꯭ꯔꯦ꯫ ꯍꯣꯔꯦꯟ ꯑꯩ ꯌꯨꯝꯗ ꯍꯪꯂꯒꯦ꯫ ꯑꯣꯐꯤꯁꯇꯒꯤ ꯍꯦꯛ ꯍꯜꯂꯛꯄꯒ ꯃꯆꯥꯅꯨꯄꯥ ꯑꯗꯨꯕꯨ ꯀꯧꯊꯣꯛꯂꯝꯃꯤ꯫ ꯏꯕꯨꯡꯉꯣ! ꯅꯪ ꯑꯃꯨꯛꯇ ꯊꯣꯛꯂꯛꯑꯣ꯫ ꯑꯩꯈꯣꯏ ꯄꯥꯕꯨꯡ ꯅꯠꯇ꯭ꯔꯣ ꯑꯩ ꯀꯧꯔꯤꯁꯤꯕꯣ? ꯍꯣꯏ ꯄꯥꯕꯨꯡ, ꯑꯩ ꯊꯣꯛꯂꯛꯑꯒꯦ꯫ ꯄꯥꯕꯨꯡ, ꯀꯩ ꯂꯩꯔꯒꯦ? ꯉꯥꯏꯈꯣ, ꯏꯆꯥꯕꯨ ꯏꯄꯥꯅ ꯄꯥꯝꯗꯕ ꯊꯕꯛ ꯇꯧꯔꯣꯏꯅ ꯃꯃꯥꯡꯗ ꯍꯥꯏꯈꯤꯕ ꯅꯠꯇ꯭ꯔꯣ? ꯅꯆꯦꯁꯨ ꯏꯄꯥꯅ ꯌꯥꯅꯤꯡꯗꯕ ꯊꯕꯛ ꯃꯣꯏꯅ ꯅꯝꯗꯨꯅ ꯉꯝꯗꯨꯅ ꯇꯧꯈ꯭ꯔꯦꯗꯅ꯫ ꯑꯗꯨꯒ ꯏꯆꯥꯗꯤ ꯇꯧꯔꯣꯏ ꯍꯥꯏꯅ ꯍꯥꯏꯈ꯭ꯔꯒ ꯀꯔꯤꯅꯣ ꯏꯆꯥꯅ ꯇꯧꯔꯤꯕ ꯃꯑꯣꯡ ꯑꯁꯦ? ꯀꯩꯅꯣ ꯄꯥꯕꯨꯡ? ꯅꯆꯥꯅ ꯀꯩꯗꯧꯕ ꯌꯥꯎꯔꯒꯦ? ꯍꯥ ꯄꯥꯕꯨꯡ? ꯏꯄꯥꯅ ꯅꯪ ꯄꯣꯛꯂꯤꯕꯅꯤꯅꯦ꯫ ꯅꯪꯅ ꯇꯧꯕ ꯊꯕꯛꯄꯨ ꯀꯔꯤꯒꯤ ꯈꯪꯂꯣꯏꯗꯧꯔꯤꯕꯅꯣ? ꯏꯄꯥꯅ ꯄꯥꯝꯗꯕ ꯊꯕꯛ ꯑꯃꯠꯇ ꯇꯧꯔꯣꯏ ꯍꯥꯏꯅ ꯍꯥꯏꯔꯒ ꯅꯪ ꯃꯗꯨꯒꯤ ꯊꯕꯛꯇꯣ ꯍꯥꯏꯔꯤꯕꯁꯤꯅꯤ꯫ ꯏꯄꯥ ꯌꯥꯅꯤꯡꯗꯦꯀꯣ, ꯄꯥꯝꯗꯦ꯫ ꯅꯆꯥꯕꯨ ꯄꯥꯕꯨꯡꯒꯤ ꯅꯨꯡꯉꯥꯏꯇꯕ ꯀꯔꯤ ꯇꯧꯈ꯭ꯔꯒꯦ? ꯑꯩꯅ ꯄꯣꯛꯂꯤꯕꯅꯤꯅꯦ꯫ ꯅꯪꯅ ꯇꯧꯕ ꯊꯕꯛꯄꯨ ꯑꯩꯅ ꯀꯔꯤꯒꯤ ꯈꯪꯂꯣꯏꯗꯧꯔꯤꯕꯅꯣ? ꯏꯄꯥꯅ ꯄꯥꯝꯗꯦ ꯌꯥꯗꯦ ꯍꯥꯏꯕ ꯊꯕꯛꯇꯤꯅꯦ ꯇꯧꯒꯦ ꯈꯟꯒꯅꯨ꯫ ꯇꯧꯔꯕꯁꯨ ꯑꯐꯕ ꯑꯣꯏꯔꯣꯏ꯫ ꯑꯩ ꯆꯠꯂꯦ꯫ ꯀꯩꯅꯣꯃꯤ, ꯑꯩ ꯀꯣꯛꯀ ꯂꯣꯏ ꯉꯥꯎꯔꯦꯃꯤ꯫ ꯑꯩꯈꯣꯏ ꯄꯥꯕꯨꯡꯅ ꯍꯥꯏꯔꯤ ꯃꯌꯥꯝꯁꯤꯕꯨ꯫ ꯑꯩꯅ ꯀꯩ ꯇꯧꯕꯩꯅꯣꯃꯤ? ꯊꯕꯛꯁꯨ ꯑꯩ ꯐꯖꯅ ꯆꯠꯂꯤ ꯑꯗꯨꯝ꯫ ꯑꯁ, ꯒ꯭ꯌꯥꯟꯒ ꯇꯥꯗ꯭ꯔꯦꯗ ꯇꯧꯔꯤꯁꯦ꯫ ꯑꯣ, ꯏꯆꯥꯁꯤꯡ ꯑꯁꯦ ꯑꯩꯅ ꯄꯥꯝꯗꯕ ꯊꯕꯛ ꯂꯣꯏꯅ ꯇꯧꯔꯛꯂꯤ꯫ ꯑꯩꯅ ꯈꯟꯖꯔꯝꯕ, ꯁꯥꯒꯠꯆꯔꯝꯕ ꯑꯁꯥꯁꯤꯡ ꯑꯗꯨꯒ ꯃꯈꯣꯏꯅ ꯇꯧꯊꯣꯔꯛꯂꯤꯕꯁꯤꯒ ꯌꯥꯝꯅ ꯆꯥꯟꯅꯗꯦ꯫ ꯑꯩ ꯏꯆꯥꯅꯤ ꯍꯥꯏꯕꯗꯅꯦ ꯋꯥꯈꯜ ꯑꯁꯦ ꯆꯥꯎꯊꯣꯛꯐꯝ ꯀꯔꯤꯃꯠꯇ ꯂꯩꯇꯦ꯫ ꯃꯃꯥ! ꯇꯥꯔꯤꯕꯔꯥ? ꯑꯃꯨꯛꯇ ꯊꯣꯛꯂꯛꯑꯣ! ꯀꯩꯗꯧꯔꯒꯦ ꯃꯤ ꯄꯥꯕꯨꯡ? ꯍꯜꯂꯛꯄꯒ ꯏꯁꯧ ꯄꯪꯂꯥꯡ ꯂꯥꯡꯉꯤꯗꯨꯕꯣ? ꯎꯔꯥꯎ ꯊꯔꯥꯎ ꯇꯧꯔꯤꯗꯨꯕꯣ? ꯀꯩꯗꯧꯕ ꯌꯥꯎꯔꯒꯦ? ꯃꯃꯥ, ꯑꯩ ꯋꯥꯈꯜ ꯌꯥꯝꯅ ꯅꯨꯡꯉꯥꯏꯇꯦ꯫ ꯅꯆꯥꯅꯨꯄꯤꯒꯤ ꯃꯇꯥꯡꯗꯁꯨ ꯑꯩꯅ ꯄꯥꯝꯗꯕ, ꯑꯩꯅ ꯌꯥꯅꯤꯡꯗꯕ ꯊꯕꯛ ꯇꯧꯈ꯭ꯔꯦꯗꯅ, ꯅꯣꯏꯅ ꯅꯝꯗꯅ ꯉꯝꯗꯅ꯫ ꯑꯗꯨꯕꯨ ꯅꯆꯥꯅꯨꯄꯥ ꯑꯁꯤꯁꯨ ꯑꯩꯅ ꯄꯥꯝꯗꯕ, ꯌꯥꯅꯤꯡꯗꯕ ꯊꯕꯛ ꯇꯧꯔꯛꯂꯤꯅꯦ꯫ ꯑꯩꯅ ꯇꯧꯒꯅꯨ ꯍꯥꯏꯕ ꯊꯕꯛꯁꯤꯡ ꯑꯁꯦ ꯃꯍꯥꯛꯅ ꯃꯊꯪ ꯃꯊꯪ ꯇꯧꯔꯛꯄꯁꯦ ꯑꯩ ꯋꯥꯈꯜ ꯌꯥꯝꯅ ꯅꯨꯡꯉꯥꯏꯇꯦ꯫ ꯀꯩꯅꯣ ꯍꯥꯏꯁꯤꯕꯣ ꯄꯥꯕꯨꯡ? ꯏꯕꯨꯡꯉꯣꯕꯨ ꯀꯩꯗꯧꯔꯒꯦ? ꯍꯥ? ꯏꯕꯨꯡ ꯀꯩꯗꯧꯕ ꯌꯥꯎꯔꯒꯦ? ꯃꯥꯅ ꯑꯩꯉꯣꯟꯗ ꯉꯔꯪ ꯉꯔꯪ ꯉꯪꯗꯅꯅꯦ, ꯑꯩꯈꯣꯏ ꯑꯣꯐꯤꯁꯇ ꯅꯨꯄꯤ ꯃꯆꯥ ꯑꯃ ꯄꯨꯔꯛꯇꯨꯅ ꯊꯕꯛ ꯌꯥꯎꯍꯜꯂꯤ꯫ ꯅꯨꯄꯤ ꯑꯗꯨ ꯃꯄꯥ ꯈꯛꯇ ꯂꯩꯕ ꯃꯥꯜꯂꯤ꯫ ꯄꯨ ꯄꯥꯡ ꯁꯨꯕ ꯃꯆꯥ ꯃꯁꯨ ꯅꯠꯇꯦ꯫ ꯌꯥꯝꯅ ꯋꯥꯅ ꯂꯩꯕ ꯏꯃꯨꯡꯒꯤ ꯃꯆꯥꯅꯤ꯫ ꯃꯥꯅ ꯑꯩꯉꯣꯟꯗ ꯉꯪꯃꯟꯕꯗꯒꯤ ꯊꯕꯛ ꯑꯃ ꯄꯤꯌꯨ ꯍꯥꯏꯗꯅ ꯌꯥꯎꯍꯜꯂꯦ꯫ ꯑꯗꯨꯒ ꯅꯨꯄꯤ ꯃꯆꯥ ꯑꯗꯨꯒ ꯃꯥꯒ ꯃꯔꯤ ꯂꯩꯅꯕꯁꯨ ꯃꯥꯜꯂꯤ꯫ ꯑꯩꯅ ꯎꯕ, ꯌꯦꯡꯕꯗ, ꯍꯪꯕꯗꯗꯤ ꯂꯩꯅꯗꯦ ꯍꯥꯏ꯫ ꯑꯗꯨꯕꯨ ꯉꯁꯤ ꯃꯥꯅ ꯇꯧꯔꯤꯕ ꯃꯑꯣꯡ ꯃꯇꯧꯗꯨꯗꯤ ꯃꯔꯤ ꯂꯩꯅꯕ ꯃꯥꯜꯂꯤ꯫ ꯏꯁ, ꯑꯗꯨꯒꯤ ꯑꯣꯏꯔꯝꯃꯣꯏ ꯄꯥꯕꯨꯡ꯫ ꯑꯩꯗꯤ ꯀꯔꯤ ꯀꯔꯤ ꯈꯠꯅ ꯆꯩꯅꯕ ꯌꯥꯎꯔꯕ꯭ꯔꯥꯅ ꯄꯥꯈꯠꯂꯨꯔꯦꯃꯤ꯫ ꯑꯗꯨꯒꯤꯗꯃꯛꯇꯕꯨ ꯑꯗꯨꯝ ꯍꯥꯏꯔꯒ ꯌꯥꯕꯗꯨꯕꯨ꯫ ꯍꯥꯏꯔꯕꯅꯤ ꯃꯃꯥ꯫ ꯃꯃꯥꯡꯗ ꯃꯥꯅ ꯊꯕꯛ ꯍꯥꯏꯅꯕꯒꯤ ꯂꯥꯛꯄ ꯑꯗꯨꯗꯁꯨ ꯑꯩꯅ ꯍꯥꯏꯈ꯭ꯔꯕꯅꯤ꯫ ꯍꯟꯗꯛ ꯃꯔꯛꯁꯦ ꯊꯕꯛ ꯐꯖꯅ ꯇꯧꯗꯕ ꯃꯤ ꯌꯥꯎꯔꯦ ꯍꯥꯏꯗꯅ ꯑꯩꯅ ꯉꯁꯤ ꯀꯣꯏꯅ ꯆꯠꯇꯨꯅ ꯂꯣꯏꯅ ꯌꯦꯡꯂꯨꯕꯅꯤ꯫ ꯑꯗꯨꯗ ꯅꯨꯄꯤ ꯃꯆꯥ ꯑꯗꯨꯒꯤ ꯀꯥ ꯑꯗꯨꯗ ꯏꯕꯨꯡꯉꯣꯗꯣ ꯅꯣꯛꯈꯦꯗꯅ ꯂꯩꯔꯝꯃꯤ꯫ ꯃꯥꯗꯤ ꯅꯨꯡꯇꯤꯒꯤꯕꯨ ꯂꯩꯔꯕ ꯃꯥꯜꯂꯦ꯫ ꯑꯩꯅ ꯉꯍꯥꯟꯗꯒꯤ ꯆꯤꯡꯅꯔꯤꯕ ꯑꯁꯤꯒ ꯃꯥꯅ ꯉꯁꯤ ꯇꯧꯔꯝꯂꯤꯕ ꯑꯗꯨꯒꯗꯤ ꯑꯩ ꯋꯥꯈꯜ ꯌꯥꯝꯅ ꯅꯨꯡꯉꯥꯏꯇꯦ, ꯃꯃꯥ꯫ ꯀꯔꯤꯒꯨꯝꯕꯅꯤ ꯃꯣꯏ ꯄꯥꯕꯨꯡ, ꯃꯣꯏ ꯄꯥꯕꯨꯡꯅ ꯍꯥꯏꯔꯤꯕ ꯋꯥꯐꯝꯗꯨꯅ ꯑꯁꯦꯡꯕ ꯑꯆꯨꯝꯕ ꯑꯣꯏꯔꯝꯃꯗꯤꯅꯦ, ꯃꯥ ꯑꯐꯕ ꯑꯣꯏꯔꯣꯏ꯫ ꯑꯗꯣ ꯑꯁꯦꯡꯕ ꯑꯆꯨꯝꯕꯗꯤ ꯍꯥꯟꯅ ꯈꯪꯈꯤꯁꯤꯗꯅ꯫ ꯁꯣꯏꯔꯔꯣꯏ ꯃꯃꯥ, ꯑꯩꯅ ꯆꯤꯡꯅꯔꯤꯕꯁꯦ ꯁꯣꯏꯗ꯭ꯔꯕꯅꯤ꯫ ꯑꯩꯅꯁꯨ ꯍꯧꯖꯤꯛ ꯍꯜꯂꯛꯄꯗ ꯉꯥꯡꯂꯝꯂꯕꯅꯤ, ꯅꯪꯁꯨ ꯈꯔ ꯉꯥꯡꯉꯨ ꯍꯥꯏꯌꯨ꯫ ꯑꯩꯅ ꯌꯥꯗꯦ ꯁꯥꯎꯏ ꯍꯥꯏꯗꯅꯅꯦ, ꯅꯪꯅ ꯈꯔ ꯍꯥꯏꯌꯨ꯫ ꯑꯩ ꯍꯧꯖꯤꯛꯄꯨ ꯑꯝꯇ ꯍꯪꯕꯨ ꯍꯪꯉꯨꯒꯦꯅꯦ ꯃꯣꯏ ꯄꯥꯕꯨꯡ, ꯐꯤꯔꯣꯟꯒꯗꯣ ꯍꯣꯡꯗꯣꯛꯄꯤꯔꯣ꯫ ꯑꯩ ꯑꯝꯇ ꯏꯕꯨꯡꯉꯣꯏ ꯃꯅꯥꯛꯇ ꯆꯪꯂꯨꯈꯤꯒꯦ꯫ ꯏꯃꯥ, ꯀꯩꯗꯧꯔꯒꯦ? ꯀꯩꯅꯣ, ꯅꯪꯕꯨ ꯍꯧꯖꯤꯛꯇ ꯊꯕꯛ ꯍꯜꯂꯛꯄꯗ ꯉꯥꯏꯕ ꯅꯠꯇ꯭ꯔꯣ? ꯑꯃꯨꯛ ꯂꯩꯔꯝꯃꯤꯁꯤꯅ ꯀꯥꯏ ꯆꯠꯇꯣꯔꯤꯕ? ꯏꯃꯥ, ꯊꯕꯛ ꯑꯝꯇ ꯆꯠꯂꯨꯒꯦ ꯇꯧꯕꯅꯦ꯫ ꯏꯇꯣꯝꯇ ꯆꯠꯂꯣꯏꯕ꯫ ꯊꯧꯕꯒ ꯆꯠꯃꯤꯟꯅꯗꯣꯏꯅꯦꯕ꯫ ꯉꯥꯏꯈꯣ, ꯅꯪ ꯅꯣꯏ ꯄꯥꯕꯨꯡꯅ ꯍꯥꯏꯔꯤꯕ ꯋꯥꯐꯝꯁꯤ ꯆꯨꯝꯕ꯭ꯔꯥ? ꯀꯔꯤ ꯋꯥꯐꯝꯅꯣ ꯏꯃꯥ? ꯀꯔꯤ ꯍꯥꯏꯅꯣ? ꯉꯥꯏꯈꯣ, ꯅꯪ ꯅꯨꯄꯤ ꯃꯆꯥ ꯑꯃ ꯅꯪꯅ ꯊꯕꯛ ꯌꯥꯎꯍꯟꯕ꯭ꯔꯥ ꯑꯩꯈꯣꯏ ꯑꯣꯐꯤꯁꯇ? ꯑꯗꯨ ꯅꯪꯒ ꯃꯔꯤ ꯂꯩꯅꯕ꯭ꯔꯥꯕ? ꯈꯨꯝꯃꯨ꯫ ꯑꯣ, ꯑꯩꯈꯣꯏ ꯄꯥꯕꯨꯡꯅ ꯍꯧꯖꯤꯛ ꯊꯕꯛ ꯍꯜꯂꯛꯄꯒ ꯑꯩꯉꯣꯟꯗ ꯆꯪꯉꯒ ꯉꯥꯡꯉꯝꯃꯤꯕ ꯇꯧꯔꯝꯃꯤꯕ ꯃꯌꯥꯝꯗꯨꯗꯤ ꯂꯥꯡꯂꯦꯟꯒ ꯑꯩꯒ ꯃꯔꯤ ꯂꯩꯅꯩꯁꯦ ꯈꯪꯈ꯭ꯔꯦꯅ꯫ ꯅꯍꯥꯟꯗꯒꯤ ꯂꯩꯅꯕꯁꯨ ꯅꯠꯇꯕ, ꯉꯔꯥꯡ ꯅꯍꯥꯟ ꯈꯛꯇ ꯌꯥꯕꯇ ꯉꯥꯏꯔꯤ, ꯑꯗꯨꯒ ꯀꯃꯥꯏꯅ ꯑꯩꯈꯣꯏ ꯄꯥꯕꯨꯡ ꯈꯪꯉꯤꯅꯣ? ꯏꯃꯥ, ꯋꯥꯐꯝ ꯑꯗꯨꯕꯨ ꯑꯩꯈꯣꯏ ꯄꯥꯕꯨꯡꯅ ꯏꯃꯥꯗ ꯗꯥꯏꯔꯦꯛ ꯍꯦꯛꯇ ꯍꯥꯏꯕ꯭ꯔꯥꯅꯦ? ꯑꯩꯒ ꯃꯔꯤ ꯂꯩꯅꯩꯅ ꯍꯥꯏꯔꯛꯄ꯭ꯔꯕ? ꯏꯕꯨꯡꯉꯣ, ꯅꯨꯡꯁꯤꯠ ꯁꯤꯠꯇꯅꯅꯦ ꯎꯅꯥ ꯂꯦꯡꯕ ꯍꯧꯅꯗꯦ꯫ ꯅꯪ ꯄꯥꯕꯨꯡꯅ ꯈꯪꯕ ꯎꯕꯒꯤꯅꯦ ꯍꯥꯏꯔꯛꯏꯗꯣ꯫ ꯇꯧꯖ ꯂꯥꯛꯆꯅꯨ, ꯅꯪ ꯄꯥꯕꯨꯡꯅ ꯌꯥꯗꯕ ꯊꯕꯛꯇꯤꯅꯦ ꯇꯧꯒꯦꯅ ꯈꯟꯒꯅꯨ꯫ ꯑꯁ, ꯏꯃꯥ, ꯍꯧꯖꯤꯛꯁꯦ ꯅꯆꯥꯁꯦ ꯃꯄꯨꯡ ꯃꯔꯩ ꯐꯥꯔꯕꯅꯤ, ꯋꯥꯈꯜ ꯏꯇꯣꯝꯇ ꯈꯟꯖꯕ ꯉꯝꯃꯕꯅꯤ, ꯃꯦꯆꯤꯌꯣꯔ ꯑꯣꯏꯔꯕꯅꯤ꯫ ꯏꯃꯥ, ꯑꯩꯈꯣꯏ ꯄꯥꯕꯨꯡꯈꯣꯏꯒꯤ ꯁꯣꯛꯅꯕ ꯋꯥꯅꯕ ꯊꯕꯛ ꯑꯩꯅ ꯇꯧꯔꯛꯀꯗꯕ ꯅꯠꯇꯦ꯫ ꯃꯇꯝ ꯑꯃꯗ ꯑꯩꯅ ꯄꯤꯛꯏꯉꯩ, ꯑꯉꯥꯡ ꯑꯣꯏꯔꯤꯉꯩ ꯃꯇꯝꯗꯗꯤ ꯏꯃꯥ ꯍꯣꯏꯅ ꯑꯗꯨꯝ ꯁꯦꯟꯅꯩ꯫ ꯑꯩꯒꯤ ꯐꯅꯕ ꯈꯨꯗꯤꯡꯃꯛꯇꯅꯦ ꯂꯣꯏꯅ ꯉꯥꯡꯉꯤꯁꯦ, ꯑꯩꯁꯨ ꯈꯪꯉꯤ꯫ ꯑꯗꯨꯕꯨ ꯍꯧꯖꯤꯛꯇꯤ ꯏꯁꯥꯅ ꯏꯁꯥꯒꯤꯗꯃꯛꯇ ꯈꯟꯖꯕ ꯉꯝꯃꯕꯅꯤꯅ ꯏꯃꯥ ꯍꯣꯏꯅ ꯍꯥꯏꯕꯗꯣ ꯑꯗꯨꯝ ꯌꯥꯔꯒ ꯂꯩꯕꯗꯤ ꯑꯩꯁꯨ ꯀꯔꯤ ꯍꯥꯏꯗꯣꯏꯅꯣ ꯈꯪꯗ꯭ꯔꯦ ꯏꯃꯥ꯫ ꯅꯆꯥꯁꯨ ꯍꯧꯖꯤꯛ ꯑꯩꯈꯣꯏ ꯄꯥꯕꯨꯡꯒꯤ ꯍꯦꯛ ꯃꯊꯪꯗ ꯊꯕꯛ ꯑꯩꯅ ꯄꯨꯔꯕꯅꯤ꯫ ꯑꯩꯁꯨ ꯋꯥꯈꯜ ꯈꯟꯊꯕꯗꯤ ꯉꯝꯃꯕꯅꯤ ꯏꯃꯥ꯫ ꯁꯦꯡꯅ ꯍꯥꯏꯗꯗꯤ ꯌꯥꯔꯣꯏ ꯁꯤ ꯑꯉꯥꯡꯁꯦ꯫ ꯅꯨꯄꯤꯗꯣ ꯄꯨꯄꯥꯡ ꯁꯨꯕ ꯃꯆꯥ ꯃꯁꯨ ꯅꯠꯇꯦꯌꯦ, ꯄꯥꯝꯗꯦꯌꯦ꯫ ꯅꯪ ꯄꯥꯕꯨꯡꯅ ꯁꯪꯒ ꯇꯧꯕ ꯄꯥꯝꯗꯦꯌꯦ꯫ ꯑꯗꯨꯅꯅꯤ꯫ ꯃꯥ ꯅꯠꯇꯕ ꯅꯨꯄꯤ ꯀꯣꯛꯊꯣꯡ ꯑꯃ ꯂꯩꯔꯤꯗꯣ ꯀꯣꯏꯌꯨ ꯀꯩꯅꯣ꯫ ꯅꯪ ꯄꯥꯕꯨꯡꯅ ꯌꯥꯗꯦ ꯍꯥꯏꯕ ꯊꯕꯛꯇꯨꯗꯗꯤ ꯇꯧꯔꯨꯅꯨ ꯅꯪꯁꯨ꯫ ꯑꯁ, ꯏꯃꯥ, ꯅꯣꯏ ꯋꯥꯈꯜꯁꯦ ꯑꯩ ꯁꯥꯎꯅꯤꯡꯉꯤꯀꯣ꯫ ꯀꯅꯥꯅꯕꯨ ꯃꯃꯥ ꯃꯄꯥ ꯂꯩꯅꯤꯡꯗꯕ ꯃꯆꯥ ꯑꯣꯏꯅꯤꯡꯉꯝꯗꯣꯏꯅꯣ ꯏꯃꯥ? ꯅꯨꯡꯉꯥꯏ ꯌꯥꯏꯐꯅꯤꯡꯗꯕ ꯃꯤꯕꯨ ꯂꯩꯔꯝꯒꯗ꯭ꯔꯣ ꯏꯃꯥ? ꯃꯥꯏ ꯃꯥꯏꯒꯤ ꯂꯥꯏꯕꯛꯇ ꯇꯝꯃꯛꯄꯒꯤꯅꯤ꯫ ꯁꯤꯗꯩꯗ ꯃꯌꯥꯝ ꯍꯦꯟꯅ ꯍꯟꯊꯅꯁꯨ ꯉꯥꯡꯕꯁꯦ ꯇꯥꯕ ꯅꯨꯡꯉꯥꯏꯇꯦ ꯏꯃꯥ꯫ ꯋꯥꯔꯤꯕ ꯃꯣꯏꯗꯣ ꯑꯩꯈꯣꯏꯅ ꯃꯇꯦꯡ ꯄꯥꯡꯕꯤꯒꯗꯕꯅꯤ꯫ ꯑꯩꯒꯤ ꯍꯧꯖꯤꯛ ꯄꯥꯕꯨꯡꯅ ꯊꯝꯕꯤꯔꯤꯕ ꯂꯟ-ꯊꯨꯝ ꯃꯌꯥꯝꯁꯦ ꯀꯅꯥꯒꯤꯅꯣ? ꯑꯩꯒꯤ ꯅꯠꯇ꯭ꯔꯣ? ꯑꯁꯨꯛ ꯌꯥꯝꯕ ꯃꯌꯥꯝ ꯑꯁꯤꯕꯨ ꯑꯗꯨꯝ ꯑꯃꯨꯛꯀꯁꯨ ꯄꯦꯟꯗ꯭ꯔꯤꯕꯕ? ꯁꯦꯜ-ꯊꯨꯝ ꯄꯥꯏꯕ ꯃꯆꯥ ꯃꯁꯨ ꯑꯃꯃꯨꯛ ꯄꯥꯝꯂꯤꯕ꯭ꯔꯕ? ꯂꯩꯖꯗꯕ ꯃꯣꯏꯗ ꯑꯩꯈꯣꯏꯅ ꯃꯇꯦꯡ ꯄꯥꯡꯕꯁꯤꯅ ꯐꯠꯇ꯭ꯔꯣ? ꯌꯨꯝ ꯑꯁꯤꯗ ꯋꯥꯅ ꯍꯧꯔꯛꯆꯕ ꯃꯣꯏ ꯁꯤꯗ ꯅꯨꯡꯉꯥꯏꯅ ꯂꯩꯖꯕꯗꯣ ꯄꯥꯝꯗꯕ꯭ꯔꯕ? ꯏꯃꯥ ꯑꯩꯈꯣꯏꯒꯤ ꯋꯥꯈꯜꯁꯦ ꯑꯩ ꯌꯥꯝ ꯁꯥꯎꯅꯤꯡꯉꯤꯗ꯫ ꯈꯪꯗꯦ, ꯈꯪꯗꯦꯀꯣ, ꯅꯣꯏ ꯄꯥꯕꯨꯡꯅ ꯄꯥꯝꯗꯕ ꯊꯕꯛꯇꯤ ꯇꯧꯒꯦ ꯈꯟꯒꯅꯨ꯫ ꯏꯃꯥꯅ ꯍꯥꯏꯁꯤꯅꯤ꯫ ꯑꯁ, ꯉꯁꯥꯏꯗꯒꯤ ꯑꯩꯅ ꯂꯤꯔꯤꯕ ꯋꯥꯔꯤ ꯃꯌꯥꯝꯁꯤꯗꯤ ꯑꯩꯈꯣꯏ ꯃꯥꯏ ꯀꯣꯛꯇ ꯀꯔꯤꯃꯨꯛ ꯆꯪꯗ꯭ꯔꯦꯅ꯫ ꯃꯤꯁꯤ ꯐꯥꯎꯕꯗ ꯋꯥꯅ ꯍꯣꯠꯅꯗꯅ ꯌꯧꯔꯛꯏꯕ ꯂꯥꯡꯅꯤꯡꯅ ꯌꯥꯅꯤꯡꯗ ꯌꯥꯅꯤꯡꯗ ꯌꯥꯔꯛꯏꯅꯤ ꯁꯤꯁꯨ꯫ ꯑꯗꯨꯒ ꯏꯔꯥꯏ ꯂꯥꯏꯅ ꯇꯣꯛꯑꯣ ꯀꯥꯏ꯫ ꯀꯩꯅꯣ ꯅꯪꯅ ꯅꯣꯟꯊꯗꯅ ꯃꯔꯨꯝ ꯃꯔꯨꯝꯒ ꯁꯣꯟꯗꯅ ꯇꯧꯔꯤꯗꯣ? ꯏꯃꯥ, ꯄꯥꯕꯨꯡꯗꯣ ꯏꯃꯥꯅ ꯁꯥꯎꯗꯅꯕ ꯈꯔ ꯊꯦꯝꯃꯣ꯫ ꯋꯥꯅ ꯍꯧꯖꯔꯛꯂꯕ ꯃꯣꯏꯁꯦ ꯅꯨꯡꯉꯥꯏꯕ ꯌꯥꯏꯐꯕ ꯑꯣꯏꯍꯟꯕꯗꯨꯅ ꯐꯠꯇ꯭ꯔꯣ? ꯄꯥꯕꯨꯡꯅ ꯑꯩꯒꯤꯗꯃꯛꯇ ꯊꯝꯕꯤꯔꯤꯕ ꯂꯟ-ꯊꯨꯝ ꯃꯌꯥꯝꯁꯤꯕꯨ ꯀꯔꯤꯅꯣ? ꯑꯁꯨꯛ ꯌꯥꯝꯈ꯭ꯔꯕ ꯃꯌꯥꯝꯁꯤꯕꯨ ꯑꯩ ꯈꯛꯇꯩ ꯅꯠꯇ꯭ꯔꯣ? ꯁꯤꯗꯩꯗ ꯑꯃꯨꯛ ꯀꯔꯤꯒꯤꯅꯣ ꯁꯦꯜ-ꯊꯨꯝ ꯄꯥꯏꯕ, ꯃꯄꯥ ꯃꯄꯨ ꯂꯩꯕ ꯁꯨꯕꯅ ꯑꯃꯨꯛ ꯊꯤꯗꯣꯏꯁꯤꯕꯣ? ꯂꯩꯃꯤꯟꯅꯗꯣꯏꯁꯦ ꯏꯃꯥ ꯑꯩꯒꯅꯤ, ꯄꯥꯕꯨꯡꯈꯣꯏꯒ ꯅꯣꯏꯒ ꯅꯠꯇꯦ꯫ ꯑꯩꯅ ꯄꯥꯝꯖꯕ, ꯑꯩꯅ ꯃꯣꯠ ꯆꯥꯟꯅꯕꯗꯣ ꯑꯩꯅ ꯌꯦꯡꯖꯒꯗꯧ ꯅꯠꯇ꯭ꯔꯣ? ꯄꯥꯕꯨꯡꯗ ꯏꯃꯥꯅ ꯈꯔ ꯍꯥꯏꯌꯨ ꯁꯥꯎꯗꯅꯕ꯫ ꯍꯩꯃꯥ, ꯍꯩꯃꯥ, ꯍꯩꯃꯥ! ꯃꯃꯥꯏꯁꯦ ꯀꯌꯥꯗ ꯀꯜꯂꯤꯃꯣ ꯌꯦꯡꯉꯣꯃꯤ! ꯂꯥꯏꯅꯥꯁꯦ ꯑꯥ ꯌꯧꯗꯅ ꯂꯩꯔꯝꯃꯦꯃꯤ! ꯈꯪꯗꯦꯀꯣ, ꯏꯃꯥꯗꯤ ꯍꯥꯏꯖꯩꯁꯤꯅꯤ, ꯅꯪ ꯄꯥꯕꯨꯡꯅ ꯄꯥꯝꯗꯦ ꯌꯥꯗꯦ ꯍꯥꯏꯕ ꯊꯕꯛꯇꯨꯗꯤꯅꯦ ꯇꯧꯅꯨ꯫ ꯅꯪꯅ ꯋꯥ ꯃꯌꯥꯝ ꯉꯥꯡꯗꯅ ꯌꯥꯕ ꯅꯠꯇꯦ꯫ ꯅꯨꯄꯤ ꯃꯌꯨꯝ ꯂꯤꯡꯕꯅ ꯊꯤꯅꯔꯤꯁꯦ ꯑꯇꯩꯒꯤ ꯅꯠꯇꯦ꯫ ꯅꯪꯒꯤꯗꯤꯅꯦ, ꯅꯆꯤꯟ ꯅꯅꯥꯎ ꯑꯅꯤ ꯑꯍꯨꯝ ꯁꯨꯕꯁꯨ ꯅꯠꯇꯦ, ꯅꯇꯣꯝꯇꯅꯤ꯫ ꯍꯌꯦꯡ ꯅꯪꯅ ꯀꯩꯅꯣꯝ ꯀꯩꯅꯣꯝ ꯊꯣꯛꯄꯗꯅꯦ, ꯅꯨꯄꯤ ꯃꯌꯨꯝꯒꯤ ꯃꯤꯅꯅꯦ ꯅꯪꯒꯤꯗꯃꯛꯇ ꯃꯇꯦꯡ ꯄꯥꯡꯕ ꯉꯝꯕꯗꯣ ꯑꯗꯨꯅꯤ ꯊꯤꯅꯔꯤꯁꯦ꯫ ꯁꯦꯜ ꯈꯛꯇꯅ ꯌꯥꯕ ꯅꯠꯇꯦ ꯏꯕꯨꯡꯉꯣ꯫ ꯏꯃꯥ, ꯄꯨꯝꯅꯃꯛꯇꯨ ꯑꯣꯏꯗꯨꯅꯁꯨ ꯑꯩ ꯂꯥꯡꯂꯦꯟꯕꯨ ꯀꯥꯎꯊꯣꯛꯄꯗꯤ ꯁꯨꯡꯉꯝ ꯉꯝꯃꯣꯏ꯫ ꯑꯩ ꯃꯥ ꯊꯃꯣꯏ ꯁꯦꯡꯅ ꯅꯨꯡꯁꯤ, ꯏꯃꯥ꯫ ꯏꯃꯥ ꯏꯄꯦꯝꯃ, ꯏꯃꯥ ꯏꯄꯦꯝꯃ, ꯏꯃꯥ ꯏꯄꯦꯝꯃ, ꯂꯣꯏꯔꯦꯗꯅ, ꯂꯣꯏꯔꯦꯗꯅ, ꯄꯨꯡꯂꯣꯏ ꯂꯣꯏꯔꯦ꯫ ꯑꯁꯦꯡꯕꯅꯦ ꯏꯃꯥ, ꯑꯩ ꯃꯥꯕꯨ ꯀꯥꯎꯊꯣꯛꯑꯣ ꯍꯥꯏꯕꯗꯤ ꯁꯨꯡꯉꯝ ꯉꯝꯃꯣꯏ ꯏꯃꯥ꯫ ꯁꯤꯒꯤ ꯋꯥꯐꯝꯁꯤꯗꯗꯤ ꯅꯆꯥꯗ ꯍꯥꯏꯕꯤꯔꯅꯨ, ꯑꯗꯨꯒ ꯑꯇꯣꯞꯄ ꯀꯔꯤꯅꯣ ꯀꯔꯤꯅꯣ ꯏꯃꯥꯈꯣꯏꯅ ꯇꯧꯅꯨ ꯍꯥꯏꯕ ꯊꯕꯛꯇꯨꯗꯤ ꯑꯩ ꯇꯧꯖꯔꯣꯏꯒꯦ꯫ ꯈꯨꯗꯛꯇ ꯑꯗꯨꯝ ꯇꯣꯛꯀꯦ꯫ ꯋꯥꯐꯝꯁꯤꯒꯤ ꯑꯣꯏꯅꯗꯤ ꯑꯩ ꯁꯨꯡꯉꯝ ꯉꯝꯃꯔꯣꯏ ꯏꯃꯥ꯫ ꯏꯃꯥꯈꯣꯏꯅꯁꯨ ꯋꯥꯔꯧꯕꯤꯅꯨ, ꯏꯃꯥ ꯍꯣꯏꯅ ꯍꯥꯏꯕ ꯌꯥꯗꯦ ꯍꯥꯏꯗꯨꯅ ꯅꯆꯥꯕꯨ꯫ ꯀꯌꯥꯇꯅꯣ ꯌꯦꯡꯉꯣ ꯃꯤ, ꯃꯄꯥꯅ ꯑꯁꯣꯝꯗ ꯈꯜꯍꯧꯔꯤꯕ, ꯇꯧꯍꯧꯔꯤꯕ ꯃꯑꯣꯡ ꯃꯇꯧꯗꯨꯒ ꯃꯥꯅ ꯉꯥꯡꯊꯣꯔꯛ ꯁꯛꯇꯣꯔꯛꯏꯁꯤꯒ ꯌꯦꯡꯉꯣ, ꯀꯌꯥ ꯈꯦꯠꯅꯔꯤꯕꯅꯣ ꯌꯦꯡꯉꯣ ꯃꯤ꯫ ꯏꯃꯥ ꯀꯣꯛꯀ ꯂꯣꯏꯅ ꯉꯥꯎꯔꯦꯗ ꯇꯧꯔꯤꯁꯦ꯫ ꯏꯃꯥ, ꯄꯥꯕꯨꯡꯗꯣ ꯏꯃꯥꯅ ꯐꯅꯕ ꯑꯗꯨꯝ ꯍꯥꯏꯔꯨꯔꯣ, ꯈꯨꯝꯃꯨꯔꯣ꯫ ꯊꯦꯡꯈ꯭ꯔꯦ, ꯅꯆꯥꯁꯨ ꯆꯠꯅꯕ ꯇꯧꯔꯒꯦ꯫ ꯑꯦ, ꯏꯇꯥꯎ, ꯎꯗꯕ ꯀꯨꯏꯔꯦꯍꯦ꯫ ꯂꯥꯛꯑꯣ, ꯆꯪꯉꯛꯑꯣ, ꯐꯝꯁꯦ꯫ ꯍꯣꯏ ꯏꯇꯥꯎ, ꯑꯩꯁꯨ ꯎꯗꯕ ꯀꯨꯏꯔꯦꯅꯅꯦ, ꯊꯕꯛ ꯍꯦꯛ ꯍꯜꯂꯛꯄꯒꯅꯦ, ꯐꯤ ꯍꯣꯡꯗꯣꯛꯑꯒ ꯍꯦꯛꯇ ꯆꯦꯜꯂꯛꯑꯕꯅꯤ꯫ ꯅꯣꯏ ꯀꯅꯥ ꯀꯅꯥ ꯂꯩꯒꯦ? ꯑꯩꯈꯣꯏ ꯏꯇꯥꯎꯅ ꯆꯥꯕ ꯌꯥꯕ ꯑꯍꯥꯎꯕ ꯀꯩ ꯀꯩꯅꯣ ꯈꯔ ꯄꯨꯔꯛꯑꯣ ꯁꯣꯝꯗ꯫ ꯏꯇꯥ, ꯂꯥꯛꯑꯣ, ꯁꯤꯗ ꯑꯣꯏꯅ ꯐꯝꯁꯦ꯫ ꯊꯧꯕ, ꯂꯥꯛꯑꯣ ꯀꯩꯅꯣ, ꯁꯤꯗ ꯑꯣꯏꯅ ꯐꯝꯁꯤ ꯂꯥꯛꯑꯣ, ꯑꯗꯨꯝ ꯂꯦꯞꯄ ꯂꯩꯗꯨꯕꯣ꯫ ꯌꯥꯔꯅꯤꯗ, ꯑꯩ ꯁ꯭ꯋꯥꯏꯗ ꯁꯨꯝ ꯂꯦꯞꯆꯔꯒꯦ, ꯌꯥꯅꯤ꯫ ꯀꯩꯅꯣ ꯊꯧꯕ, ꯂꯥꯛꯑꯣ, ꯁꯤꯗ ꯐꯝꯁꯤ ꯂꯥꯛꯑꯣ, ꯑꯗꯨ ꯑꯗꯨꯝ ꯂꯦꯞꯄ ꯂꯩꯔꯒꯦ ꯍꯥꯏꯔꯣ? ꯌꯥꯔꯅꯤ ꯁꯥꯔ, ꯑꯩ ꯁꯨꯝ ꯂꯦꯞꯆꯔꯒꯦ꯫ ꯉꯁꯤꯁꯦ ꯄꯨꯛꯁꯨ ꯈꯔ ꯅꯨꯡꯉꯥꯏꯇꯕ, ꯑꯗꯨꯅ ꯑꯩ ꯀꯩꯝ ꯆꯥꯅꯤꯡ ꯊꯛꯅꯤꯡꯕ ꯐꯥꯎꯗ꯭ꯔꯦ꯫ ꯑꯗꯨꯝ ꯁ꯭ꯋꯥꯏꯗ ꯂꯩꯔꯒꯦ ꯁꯥꯔ꯫ ꯐꯔꯦ ꯏꯇꯥꯎ, ꯂꯥꯛꯑꯣꯁꯨ ꯌꯥꯗ꯭ꯔꯕꯅꯤꯅ ꯂꯩꯔꯁꯅꯨ ꯑꯗꯨꯝ꯫ ꯑꯗꯣ ꯏꯇꯥꯎ, ꯅꯨꯡꯉꯥꯏꯔꯤꯕ꯭ꯔꯣ? ꯀꯃꯥꯏ ꯀꯃꯥꯏ ꯇꯧꯔꯤꯒꯦ ꯅꯪꯕꯣ? ꯏꯇꯥꯎ, ꯅꯨꯡꯉꯥꯏꯔꯤ ꯍꯥꯏꯇꯥꯔꯦ꯫ ꯏꯇꯥꯎꯅ ꯈꯪꯉꯤꯗꯨ ꯉꯥꯏ, ꯑꯩꯒꯤ ꯊꯕꯛꯁꯤꯗꯤ ꯑꯗꯨꯝ ꯆꯤꯟꯕꯅꯤꯅꯕ, ꯅꯣꯡꯃꯇ ꯀꯣꯏꯔꯛꯀꯦ ꯇꯧꯕꯁꯦ ꯑꯗꯨꯝ ꯐꯔꯛ ꯇꯥ ꯂꯩꯔꯦ꯫ ꯑꯦ ꯏꯇꯥꯎ, ꯉꯥꯏꯈꯣꯅꯦ, ꯅꯣꯡꯃ ꯅꯪꯅ ꯂꯥꯡꯂꯦꯟ ꯈꯣꯏꯒꯤ ꯌꯨꯝꯒ ꯍꯪꯉꯝꯕꯗꯨꯕꯨ ꯀꯃꯥꯏꯅ ꯇꯧꯈ꯭ꯔꯒꯦ ꯑꯗꯨꯕꯣ? ꯌꯥꯔꯦ ꯏꯇꯥꯎ, ꯑꯩꯅ ꯉꯥꯡꯕ ꯀꯟꯃꯟꯕꯒꯤꯅꯤ꯫ ꯂꯥꯡꯂꯦꯟꯁꯦ ꯑꯔꯥꯏꯕ ꯅꯨꯄꯤꯗꯤ ꯑꯣꯏꯔꯝꯗ꯭ꯔꯦ꯫ ꯁꯨꯡꯌꯥꯒ ꯌꯥꯗꯦꯃꯦ ꯑꯩꯅ ꯍꯥꯏꯔꯤ ꯃꯌꯥꯝꯗꯨꯕꯨ꯫ ꯑꯗꯨꯕꯨ ꯑꯩꯅ ꯍꯦꯛꯇ ꯉꯔꯪ ꯉꯔꯪ ꯉꯪꯕꯅꯤ ꯏꯇꯥꯎ꯫ ꯑꯗꯨꯗꯒꯤ ꯃꯥ ꯎꯄꯥꯏ ꯂꯩꯃꯟꯗꯕꯗꯒꯤ ꯌꯥꯔꯛꯏꯅꯤ꯫ ꯂꯥꯡꯂꯦꯟꯅ ꯌꯥꯔꯛꯑꯦ ꯍꯥꯏꯕ ꯋꯥꯐꯝ ꯑꯗꯨ ꯇꯥꯕꯗ ꯈꯥꯕꯗꯤ ꯋꯥꯈꯜ ꯅꯨꯡꯉꯥꯏꯖꯔꯝꯗꯦ꯫ ꯀꯩꯗꯧꯔꯒꯦ ꯏꯇꯥꯎ, ꯑꯃꯨꯛ ꯅꯣꯟꯊꯗꯅ ꯃꯪꯉ ꯑꯃꯨꯛ ꯂꯩꯗꯨꯅ? ꯑꯦ ꯏꯇꯥꯎ, ꯑꯩ ꯋꯥꯈꯜ ꯑꯃ ꯈꯜꯂꯨꯔꯦ꯫ ꯅꯣꯏ ꯀꯅꯥ ꯀꯅꯥ ꯂꯩꯒꯦ? ꯑꯩꯈꯣꯏ ꯏꯇꯥꯎꯒꯤ ꯆꯥꯅꯕ ꯀꯩ ꯀꯩꯅꯣ ꯑꯍꯥꯎꯕ ꯈꯔ ꯄꯣꯔꯛꯑꯣ ꯍꯥꯏꯔꯒ ꯀꯩꯗꯧꯔꯒꯦ? ꯍꯧꯖꯤꯛꯇꯤ ꯂꯥꯡꯂꯦꯟꯁꯨ ꯑꯊꯣꯏꯕꯕꯨ ꯊꯃꯣꯏ ꯁꯦꯡꯅ ꯅꯨꯡꯁꯤꯔꯝꯃꯤ꯫ ꯑꯊꯣꯏꯕꯒꯤ ꯋꯥꯈꯜꯗ ꯃꯣꯃꯣꯟ ꯃꯣꯃꯣꯟ ꯅꯣꯛꯇꯨꯅ ꯑꯣꯐꯤꯁꯇꯒꯤ ꯍꯜꯂꯛꯄꯒ ꯂꯩꯔꯝꯃꯤ꯫ ꯃꯄꯥꯅ ꯀꯧꯔꯛꯄꯗꯨꯗ ꯈꯪꯂꯝꯃꯤ꯫ ꯄꯥꯕꯨꯡ, ꯍꯜꯂꯛꯑꯕꯣ? ꯍꯜꯂꯦ, ꯍꯜꯂꯦ꯫ ꯍꯟꯗꯛ ꯃꯔꯛꯁꯦ ꯄꯣꯠ ꯀꯌꯥ ꯁꯤꯠꯇꯕꯁꯤꯗ ꯏꯄꯥꯁꯨ ꯉꯟꯅ ꯍꯦꯛꯇ ꯆꯪꯂꯛꯂꯕꯅꯤ꯫ ꯏꯆꯥꯕꯨ ꯍꯜꯂꯛꯄ ꯀꯌꯥꯝ ꯀꯨꯏꯔꯕꯒꯦ? ꯄꯥꯕꯨꯡ, ꯈꯔ ꯀꯨꯏꯔꯦ꯫ ꯐꯔꯦ, ꯐꯔꯦ꯫ ꯏꯄꯥꯅ ꯍꯥꯏꯗꯧꯕ ꯍꯥꯏꯕꯕꯨ, ꯑꯩꯒꯤ ꯏꯇꯥꯎ ꯑꯗꯨꯒꯤ ꯃꯆꯥꯅ ꯍꯥꯏꯔꯤꯕ ꯋꯥꯐꯝ ꯑꯗꯣ ꯏꯆꯥꯅ ꯀꯩꯗꯧꯅꯨꯡꯗ ꯌꯥꯕ ꯌꯥꯗꯦꯀꯣ꯫ ꯃꯗꯨ ꯀꯥꯎꯕ ꯁꯨꯡꯌꯥ ꯌꯥꯗꯦ, ꯏꯄꯥꯅ ꯍꯥꯏꯔꯤꯕꯁꯤꯅꯤ꯫ ꯍꯣꯏ ꯄꯥꯕꯨꯡ, ꯀꯗꯥꯏꯗ ꯌꯥꯕꯅꯣꯗ? ꯑꯩꯗꯤ ꯁꯨꯝ ꯑꯩꯈꯣꯏ ꯄꯥꯕꯨꯡꯒ ꯇꯤꯟꯅꯩ ꯍꯥꯏꯕ ꯁꯥꯔꯗꯨꯅ ꯍꯥꯏꯔꯛꯄꯗꯨꯗꯒꯤ ꯅꯨꯡꯉꯥꯏꯇꯗꯅ ꯆꯠꯂꯤꯅꯤ꯫ ꯐꯔꯦ, ꯐꯔꯦ꯫ ꯏꯄꯥꯅ ꯍꯥꯏꯔꯤꯕ ꯋꯥꯐꯝ ꯑꯁꯦ ꯃꯇꯝ ꯄꯨꯝꯅꯃꯛꯇ ꯀꯥꯎꯕ ꯌꯥꯗꯦꯀꯣ꯫ ꯆꯥ ꯑꯍꯥꯎꯕ ꯑꯝꯇ ꯂꯣꯜꯂꯛꯎ, ꯏꯄꯥ ꯐꯤ ꯑꯝꯇ ꯍꯣꯡꯂꯨꯈꯤꯒꯦ꯫ ꯍꯣꯏ ꯄꯥꯕꯨꯡ, ꯂꯣꯜꯂꯛꯑꯒꯦ꯫ ꯀꯩꯅꯣ ꯄꯥꯕꯨꯡꯅ ꯍꯥꯏꯔꯤꯕ ꯃꯌꯥꯝꯁꯤꯒ ꯑꯩꯅ ꯇꯧꯔꯤꯁꯤꯒ? ꯀꯩꯒꯨꯝꯕ ꯄꯥꯕꯨꯡꯅꯒ ꯈꯪꯂꯛꯑꯗꯤ ꯄꯨꯡꯂꯣꯏ ꯂꯣꯏꯔꯦ ꯇꯧꯔꯤꯁꯦ꯫